ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯋꯥꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯃꯥꯏꯕ ꯍꯅꯨꯕ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯕꯁꯨ ꯃꯌꯥꯝꯅ ꯉꯥꯛꯄꯤꯌꯨ꯫ ꯍꯧꯖꯤꯛ ꯃꯌꯥꯝꯒꯤ ꯃꯐꯝꯗ ꯈꯨꯠꯁꯤꯟꯅꯖꯔꯤ ꯃꯥꯏꯕ ꯍꯅꯨꯕ꯫ ꯄꯨꯟꯅ ꯑꯃꯨꯛ ꯇꯥꯃꯤꯟꯅꯔꯁꯤ꯫ ꯑꯌꯨꯛ ꯌꯦꯟꯗꯥ ꯑꯉꯟꯕꯅꯤ꯫ ꯃꯁꯨꯡ ꯐꯟꯅ ꯃꯁꯥꯗꯨ ꯊꯛ ꯊꯛ ꯅꯤꯛꯈꯩ ꯁꯥꯎꯔꯔꯤ꯫ ꯃꯥꯡꯒꯣꯜꯒꯤ ꯐꯝꯃꯦꯜ ꯐꯛ ꯑꯗꯨꯗ ꯐꯝꯂꯦ ꯍꯥꯏꯔꯒ ꯈꯣꯡꯒ꯭ꯔꯥꯏ ꯆꯟꯅ ꯃꯈꯨꯗꯨꯗ ꯈꯨꯄꯥꯛꯅ ꯄꯣꯞ ꯄꯣꯞ ꯊꯥꯔꯦ꯫ ꯑꯗꯨꯒ ꯃꯈꯨꯠ ꯑꯣꯏ ꯊꯪꯕꯗꯨꯅ ꯃꯍꯥꯛꯀꯤ ꯉꯧꯅ ꯁꯥꯡꯂꯔꯕ ꯃꯀꯣꯏꯁꯤꯡ ꯑꯗꯨꯗ ꯅꯥꯟ ꯅꯥꯟꯗꯅ ꯃꯃꯤꯠꯇꯨ ꯏꯃꯨꯡ ꯑꯗꯣꯝꯗ ꯌꯦꯡꯅ ꯑꯁꯨꯝꯅ, "ꯇꯥꯔꯕ꯭ꯔꯥ ꯊꯦꯝꯆꯥ? ꯇꯥꯔꯕ꯭ꯔꯥꯅꯦ ꯅꯪꯕꯣ?" "ꯇꯥꯔꯦ, ꯇꯥꯔꯦ꯫ ꯀꯔꯤ ꯇꯥꯛꯄꯤꯒꯗꯕ?" "ꯅꯆꯥꯅꯤꯄꯥꯗꯣ ꯍꯧꯒꯠꯈ꯭ꯔꯕ꯭ꯔꯣ? ꯃꯗꯨ ꯑꯃꯨꯛꯇ ꯀꯧꯊꯣꯔꯛꯎ꯫" ꯄꯥꯈꯠꯄꯣꯏ ꯀꯩꯕꯣꯏ ꯊꯦꯝꯆꯥꯅ, "ꯃꯄꯥ ꯏꯕꯨꯡꯉꯣ, ꯅꯆꯥꯅꯤꯄꯥꯗꯤ ꯉꯁꯥꯏꯅ ꯏꯍꯧꯈ꯭ꯔꯕꯅꯤ꯫" "ꯁꯦꯡꯂꯕ꯭ꯔꯥꯅꯦ ꯅꯪꯕꯣ?" "ꯏꯌꯥ, ꯑꯩꯅ ꯍꯥꯏꯒꯦ ꯈꯜꯂꯤꯕꯁꯤꯒ ꯃꯁꯣꯡ ꯄꯥꯛ ꯅꯥꯏꯗꯕ ꯃꯅꯝꯗꯣ ꯇꯠꯅ ꯂꯤꯆꯩ ꯑꯃ ꯄꯥꯏꯔꯒ ꯁꯥꯟꯊꯔꯒ ꯐꯒꯗꯕꯅꯤ꯫ ꯑꯩꯒꯤ ꯃꯥꯏꯁꯨ ꯌꯦꯡꯗꯕ ꯂꯝꯖꯥ ꯁꯔꯥꯒꯤ ꯃꯆꯥ ꯑꯃꯗꯒꯤ ꯍꯦꯜꯂꯤ ꯍꯥꯏ ꯋꯥꯅꯤꯅꯦ꯫" ꯁꯨꯝꯅ ꯂꯩꯔꯤꯉꯩ ꯑꯁꯣꯝꯗ ꯑꯀꯥꯝꯒ ꯋꯥ ꯋꯥ ꯁꯟꯈꯩ ꯇꯤꯡꯂꯤ ꯌꯥꯡꯂꯤꯡꯂꯤ꯫ ꯑꯌꯨꯛ ꯉꯟꯇꯥ ꯑꯁꯤꯗ ꯀꯔꯝꯕ ꯀ꯭ꯋꯥꯛꯅꯣ ꯀꯟꯅ ꯀꯟꯅ ꯈꯣꯡꯉꯤꯁꯤꯅ? ꯇꯨꯝꯁꯤꯠꯀ ꯐꯥꯗꯤ ꯀꯥꯏ ꯍꯥꯏ ꯋꯥꯅꯤ꯫ ꯊꯪꯅꯕ ꯃꯤꯀꯨꯞꯇ "ꯃꯁꯣꯡ ꯄꯥꯛ ꯅꯥꯏꯗꯕ ꯃꯗꯨꯒꯤ ꯑꯉꯥꯡꯗꯨ ꯊꯤꯔꯨꯈꯤꯒꯦ ꯍꯩ" ꯍꯥꯏꯗꯨꯅ ꯃꯄꯥꯒꯤ ꯀꯟꯅ ꯂꯥꯎꯔꯛꯄ ꯈꯣꯟꯖꯦꯜ ꯑꯗꯨ ꯇꯥꯕꯗ ꯃꯁꯥꯗꯣ ꯃꯃꯤꯠꯀ ꯈꯪꯁꯤꯡ ꯁꯤꯡꯈ꯭ꯔꯦ꯫ ꯐꯪ ꯂꯥꯎꯅ ꯐꯃꯨꯡꯗꯨꯗꯒꯤ ꯆꯣꯡꯊꯔꯦ ꯍꯥꯏꯔꯒ ꯐꯃꯨꯡꯒꯤ ꯈꯨꯌꯥ ꯑꯗꯨꯗ ꯆꯪꯁꯤꯜꯂꯒ ꯂꯣꯠꯂꯤ꯫ "ꯍꯩ, ꯑꯩꯈꯣꯏ ꯄꯥꯕꯅꯤꯅꯦ꯫ ꯑꯁ, ꯁꯤꯔꯝꯅꯤꯗ꯫ ꯑꯩꯒꯤ ꯈꯣꯟꯖꯦꯜꯒ ꯇꯥꯈ꯭ꯔꯕ ꯖꯥꯠꯂꯥ? ꯃꯁꯣꯡ ꯄꯥꯛ ꯅꯥꯏꯗꯕ" ꯍꯥꯏꯗꯨꯅ ꯏꯃꯨꯡ ꯑꯗꯨꯗ ꯆꯪꯂꯛꯂꯦ ꯍꯥꯏꯔꯒ ꯃꯍꯥꯛꯀꯤ ꯆꯩꯁꯨ ꯑꯀꯣꯟꯕꯤꯗꯨꯕꯨ ꯄꯥꯏꯔꯒ ꯊꯣꯡꯒꯥꯜ ꯇꯝꯅ ꯊꯣꯛꯈ꯭ꯔꯤ꯫ ꯃꯐꯤ ꯅꯥꯟꯅ ꯈꯨꯗꯩ ꯑꯍꯟꯕꯗꯨꯃ ꯁꯦꯠꯂꯤ ꯍꯥꯏꯔꯒ ꯐꯖꯔꯕ ꯐꯨꯔꯤꯠ ꯑꯗꯨꯃꯒ ꯂꯣꯏꯅꯅ ꯃꯀꯣꯛꯇ ꯀꯣꯛꯁꯦꯠ ꯑꯃꯁꯨ ꯌꯦꯠ, ꯈ꯭ꯋꯥꯡꯌꯦꯠ ꯑꯃꯁꯨ ꯌꯦꯠꯅ ꯃꯀꯣꯏ ꯑꯉꯧꯕ ꯑꯁꯥꯡꯕꯗꯨꯒ ꯂꯣꯏꯅꯅ ꯆꯩꯁꯨ ꯑꯀꯣꯟꯕꯗꯨ ꯁꯨ ꯁꯨꯗꯨꯅ ꯊꯣꯛꯈ꯭ꯔꯦꯗꯣ ꯁꯝꯖꯥꯏꯗꯣ꯫ ꯊꯦꯝꯆꯥ ꯃꯄꯥꯕꯨꯡ ꯑꯗꯨꯅ ꯍꯦꯛ ꯊꯣꯛꯈꯤꯕꯒ ꯃꯊꯕꯥꯛ ꯌꯩꯅ ꯏꯃꯨꯡꯗ ꯆꯪꯉꯛꯏ꯫ ꯃꯆꯥꯅꯤꯄꯥꯕꯨ ꯊꯤꯔꯤ꯫ "ꯏꯕꯨꯡꯉꯣ, ꯏꯃꯥꯒꯤ ꯏꯕꯨꯡꯉꯣ!" ꯈꯨꯝꯗꯦ꯫ "ꯀꯗꯥꯏ ꯆꯠꯈ꯭ꯔꯕꯖꯥꯠꯅꯣ ꯃꯁꯤꯕꯣ? ꯑꯩꯅꯗꯤ ꯃꯄꯥꯗ ꯍꯥꯏꯖꯟꯈ꯭ꯔꯦ꯫ ꯏꯕꯨꯡꯉꯣ, ꯅꯪꯕꯨ ꯇꯥꯕ꯭ꯔꯣ?" "ꯇꯥꯔꯦ ꯏꯃꯥ" ꯍꯥꯏꯗꯅ ꯈꯨꯌꯥꯗꯒꯤ ꯐꯟ ꯆꯣꯡꯊꯣꯔꯛꯏ꯫ "ꯃꯁꯤꯒꯤ ꯃꯆꯣꯡ ꯐꯥꯛ ꯅꯥꯏꯗꯕ ꯑꯉꯥꯡꯁꯤꯗꯤ, ꯃꯁꯤꯒꯤ ꯍꯟꯇꯛꯇ ꯑꯩ ꯁꯤꯐꯝ ꯅꯥꯐꯝ ꯈꯪꯗꯗꯅ ꯁꯤꯗꯧꯔꯤ꯫ ꯃꯄꯥꯃꯛꯀꯤ ꯁꯛꯇꯥꯅꯤ꯫" "ꯀꯔꯤꯅꯣ ꯏꯃꯥ? ꯄꯥꯕꯒ ꯑꯌꯨꯛꯁꯤꯗ ꯑꯃꯨꯛ ꯀꯔꯤ ꯂꯥꯎꯅꯔꯒꯦ?" "ꯍꯩ, ꯅꯄꯥꯅ ꯅꯉꯣꯟꯗ ꯁꯥꯎꯔꯤꯕꯁꯤ ꯀꯔꯤ ꯃꯔꯝꯒꯤꯅꯣ? ꯀꯔꯤ ꯃꯔꯝꯒꯤꯅꯣ ꯍꯥꯏ ꯋꯥꯅꯤꯅꯦ?" "ꯀꯩꯅꯣ? ꯑꯍꯜ ꯑꯣꯏꯁꯤꯜꯂꯛꯄꯒꯤ ꯄꯦꯡ ꯆꯣꯏꯗꯅ ꯄꯪꯁꯥꯎ ꯁꯥꯎꯔꯤ ꯑꯣꯏꯔꯝꯅꯤ꯫ ꯑꯩꯅ ꯀꯔꯤ ꯀꯥꯏꯕ ꯃꯉꯣꯟꯗ ꯇꯧꯈꯤꯗꯅ?" "ꯎꯔꯕ꯭ꯔꯣ ꯏꯃꯥ? ꯍꯛꯆꯥꯡꯀꯥꯁꯦ?" "ꯀꯔꯤꯅꯣ ꯃꯁꯤꯒꯤ ꯑꯉꯥꯡꯁꯤꯅ ꯍꯛꯆꯥꯡꯀꯥꯁꯦꯗꯅ ꯃꯄꯥꯝꯕꯣꯝ ꯑꯁꯤ ꯆꯩꯃꯨꯛ ꯆꯥꯎꯕꯁꯤꯅ ꯃꯨꯛꯇꯅꯒ ꯎꯠꯂꯛꯂꯤꯕꯁꯤꯕꯣ?" "ꯏꯃꯥ, ꯑꯩꯅ ꯍꯥꯏꯕꯗꯤ, ꯍꯛꯆꯥꯡꯀꯥꯁꯤ ꯎꯔꯕ꯭ꯔꯣ? ꯃꯁꯤꯗꯕꯨ ꯄꯥꯕꯅ ꯐꯨꯔꯕꯗꯤ ꯑꯩ ꯍꯤꯡꯈꯤꯒꯗ꯭ꯔꯥ ꯍꯥꯏꯕꯅꯤꯗ꯫ ꯏꯃꯥꯅ ꯈꯔ ꯅꯥꯊꯩꯕꯤꯔꯒ ꯈꯨꯝꯕꯤꯌꯣ꯫ ꯄꯥꯕꯒꯤ ꯂꯤꯆꯩ ꯑꯀꯣꯟꯕꯤꯗꯣ ꯑꯩ ꯀꯤꯀꯣ ꯏꯃꯥ꯫" "ꯑꯗꯨ ꯑꯣꯏꯔꯕꯗꯤ ꯅꯪꯁꯨ ꯈꯔ ꯍꯟꯕ ꯌꯥꯏꯗꯅ ꯏꯕꯨꯡꯉꯣ꯫ ꯅꯄꯥꯁꯤ ꯈꯨꯜ ꯑꯁꯤꯒꯤ ꯐꯝꯅꯥꯏꯕ ꯃꯀꯣꯛꯅꯤꯅꯦ꯫ ꯅꯪ ꯃꯗꯨ ꯈꯪꯗ꯭ꯔꯤꯕ ꯀꯔꯤꯒꯤꯅꯣ? ꯂꯩꯀꯥꯏ ꯈꯨꯜ ꯑꯁꯤꯒꯤ ꯃꯤꯌꯥꯝ ꯄꯨꯝꯅꯃꯛꯅ ꯏꯀꯥꯏ ꯈꯨꯝꯅꯔꯤꯕ꯫ ꯅꯪꯅ ꯍꯦꯛ ꯅꯄꯥꯁꯤꯕꯨ ꯃꯥꯡꯊꯣꯛꯀꯗꯧꯔꯦ, ꯃꯤꯌꯥꯝ ꯑꯁꯤꯗ ꯌꯣꯟꯒꯗꯧꯔꯤꯅꯦ ꯅꯪ꯫" "ꯑꯁ ꯏꯃꯥ, ꯑꯩ ꯏꯁꯥ ꯑꯃꯨꯛꯇ ꯁꯦꯡꯉꯨꯈꯤꯒꯦ꯫ ꯄꯥꯕꯗꯣ ꯈꯔ ꯐꯅꯕ ꯏꯃꯥꯅ ꯊꯦꯝꯕꯤꯌꯨꯀꯣ꯫" ꯁꯨꯝꯅ ꯍꯥꯏꯔꯒ ꯃꯃꯥꯅ ꯉꯥꯡꯂꯤꯕꯗꯣ ꯊꯧꯁꯥꯗꯉꯩ ꯃꯁꯥꯀꯗꯣ ꯆꯞꯁꯥꯡ ꯁꯥꯡꯅ ꯃꯌꯥꯡ ꯏꯀꯪ ꯀꯪꯈꯩ꯫ ꯃꯁꯝ ꯑꯗꯨꯅ ꯏꯁꯥꯡ ꯁꯥꯡꯂꯒ ꯃꯁꯝꯗꯣ ꯃꯍꯥꯛꯅ ꯃꯈꯨꯠ ꯑꯗꯨꯅ ꯅꯥꯡꯈꯠ ꯅꯥꯡꯈꯠꯇꯅ ꯏꯁꯩ ꯉꯪ ꯉꯪꯗꯅ ꯃꯅꯤꯡ ꯊꯣꯡ ꯑꯗꯣꯝꯗ ꯊꯣꯛꯈ꯭ꯔꯤ꯫ "ꯅꯣꯡꯉꯥꯜꯂꯛꯄꯗꯒꯤ ꯀꯣꯔꯧꯍꯟꯕ ꯏꯄꯥ ꯃꯍꯥꯛꯄꯨ ꯈꯨꯔꯨꯝꯒꯦ ꯍꯥꯏꯗꯨꯅꯤ ꯃꯁꯤ ꯑꯉꯥꯡꯁꯦ ꯃꯅꯤꯡꯂꯣꯝꯗ ꯃꯅꯤꯡ ꯂꯥꯏ ꯈꯣꯏꯔꯝꯕ ꯆꯪꯈ꯭ꯔꯦꯅꯦ" ꯍꯥꯏꯗꯅ ꯃꯆꯤꯜ ꯑꯗꯨꯗ ꯁꯣꯜꯍꯧꯔꯤꯗꯣ ꯊꯦꯝꯆꯥꯗꯤ꯫ ꯃꯄꯥꯗꯨꯗꯤ ꯑꯁꯣꯝꯗ ꯈꯨꯜꯂꯛ ꯂꯩꯀꯥꯏ ꯂꯩꯔꯛ ꯁꯥꯠꯂꯤ꯫ ꯑꯗꯨꯕꯨ ꯃꯆꯥꯅꯤꯄꯥ ꯐꯪꯕ ꯀꯧꯕ ꯂꯩꯇꯦ꯫ ꯃꯍꯥꯛꯅ ꯍꯜꯂꯛꯄꯒ ꯃꯆꯥꯅꯤꯄꯥꯗꯨꯗꯤ ꯃꯥꯡꯒꯣꯜ ꯑꯗꯨꯗ ꯏꯔꯨ ꯁꯤꯠ ꯅꯥꯟꯅ ꯂꯨꯖꯊꯣꯛꯂꯦ ꯍꯥꯏꯔꯒ ꯈꯨꯗꯩ ꯑꯃ ꯁꯦꯠꯂꯤ ꯍꯥꯏꯔꯒ ꯃꯍꯥꯛꯅ ꯐꯝꯐꯝ ꯐꯝꯃꯦꯟ ꯐꯛ ꯑꯗꯨꯗ ꯀꯥꯈꯠꯂꯒ ꯃꯔꯥꯏꯕꯛ ꯑꯗꯨꯗ ꯃꯥꯂꯦꯝ ꯂꯩꯁꯥꯒ ꯅꯝꯗꯅ ꯍꯦꯛꯇ ꯃꯀꯦ ꯁꯦꯝꯗꯅ ꯆꯟꯗꯣꯟꯅꯒ ꯃꯃꯥꯏꯗ ꯅꯩꯗꯅ ꯇꯩꯗꯅ ꯂꯩꯔꯝꯃꯤ꯫ "ꯃꯁꯤꯒꯤ ꯑꯉꯥꯡꯁꯤ ꯃꯁꯤꯗ ꯂꯩꯔꯝꯂꯦꯗꯅ, ꯂꯥꯏ ꯐꯠꯇꯕꯅ ꯑꯣꯜꯂꯛꯄ ꯑꯉꯥꯡ, ꯂꯩꯔꯝꯃꯣ ꯅꯪ ꯈꯪꯒꯅꯤꯗꯅ" ꯍꯥꯏꯗꯅ ꯈꯨꯗꯩꯒꯗꯨ ꯇꯥꯈꯠꯂꯒ ꯆꯦꯟꯁꯤꯜꯂꯛꯏ꯫ ꯃꯗꯨꯗꯒꯤ "ꯍꯣ ꯏꯃꯥ!" ꯍꯥꯏꯗꯅ ꯂꯥꯎꯔꯒ ꯏꯃꯨꯡ ꯂꯣꯝꯗ ꯆꯦꯟꯁꯤꯟꯈ꯭ꯔꯤꯗꯣ ꯈꯣꯃꯩ꯫ ꯑꯁꯨꯝꯅ ꯃꯄꯥꯗꯨꯅ ꯀꯣꯏꯇꯥꯟ ꯇꯥꯟꯅꯩ, ꯃꯃꯥꯒꯤ ꯃꯔꯨꯝꯗ ꯂꯣꯠꯂꯤ꯫ ꯃꯄꯥꯗꯨꯅ ꯂꯤꯆꯩ ꯑꯀꯣꯟꯕꯤꯗꯨꯅ ꯁꯥꯟꯊꯔꯛꯄꯗ ꯃꯃꯥꯁꯨ ꯌꯥꯎꯅ ꯃꯈꯣꯏ ꯑꯅꯤ ꯄꯨꯂꯞꯅ ꯆꯩ ꯆꯥꯔꯤꯗꯣ꯫ ꯌꯦꯡꯉꯨꯅꯦ ꯃꯁꯤꯒꯤ ꯑꯉꯥꯡꯁꯦ꯫ ꯍꯥ? ꯈꯨꯜꯂꯛ ꯂꯩꯀꯥꯏ ꯃꯤꯑꯣꯏꯁꯤꯡ ꯑꯁꯤꯅꯁꯨ ꯐꯖꯅ ꯉꯥꯡꯅꯍꯟꯗꯕ, ꯑꯩꯒꯤ ꯃꯥꯏꯁꯨ ꯈꯨꯕ, ꯑꯩꯕꯨ ꯃꯤꯌꯥꯝ ꯃꯥꯡ ꯑꯁꯤꯗ ꯆꯉꯥ ꯂꯥꯛꯄ꯫ ꯁꯤꯗꯁꯨ ꯅꯠꯇꯅ ꯐꯝꯃꯦꯟ ꯐꯛ ꯑꯍꯜ ꯂꯃꯟ ꯈꯛꯇꯗ ꯀꯥꯒꯗꯕꯁꯤꯗ ꯀꯥꯈꯠꯂꯦ ꯍꯥꯏꯔꯒ ꯑꯍꯟ ꯁꯥꯗꯅ, ꯍꯩ, ꯑꯩꯕꯨ ꯁꯤꯈ꯭ꯔꯕ꯭ꯔꯅꯦ ꯅꯪꯅ ꯇꯧꯔꯤꯕꯗꯣ? ꯉꯥꯜꯐꯧ ꯊꯣꯛꯂꯨꯕꯗꯨꯗ ꯑꯁꯤꯕꯒ ꯄꯥꯡꯈꯛ ꯑꯣꯏꯍꯜꯂꯤꯕ ꯀꯔꯤꯒꯤꯅꯣ? ꯃꯔꯥꯏꯕꯛ ꯑꯁꯤꯗ ꯃꯥꯂꯦꯝ ꯂꯩꯁꯥꯒ ꯅꯝꯗꯅ ꯃꯁꯝ ꯑꯁꯥꯡꯕꯁꯤꯒ, ꯍꯩ, ꯍꯥꯄꯨ ꯆꯨꯏꯅꯦ ꯍꯩ꯫ ꯃꯩꯇꯩ ꯑꯩꯈꯣꯏꯅ ꯃꯁꯝ ꯈꯥꯛꯄꯗꯤ ꯌꯦꯡꯅꯤꯡꯉꯤ, ꯑꯇꯩꯅ ꯈꯥꯛꯄꯗꯤ꯫ ꯑꯗꯨꯕꯨ ꯅꯪꯅ ꯈꯥꯛꯄꯗꯨ ꯎꯖꯔꯨꯕꯗꯒꯤꯅꯦ, ꯅꯔꯨ ꯀꯣꯛꯂꯒ ꯂꯩꯌꯨ ꯍꯥꯏꯅꯤꯡꯂꯩꯅꯦ ꯑꯩꯗꯤ꯫ ꯕꯥꯕꯥ, ꯆꯩꯁꯨ ꯐꯨꯕꯤꯕ, ꯈꯣꯜꯂꯥꯎ ꯊꯥꯡꯑꯣꯏ ꯆꯩꯕꯤꯕꯗꯨꯁꯨ ꯇꯧꯅꯨꯗ, ꯅꯆꯥꯁꯨ ꯄꯥꯈꯪꯅꯤ ꯀꯩꯅꯣ꯫ ꯃꯁꯤꯗ ꯍꯥꯠꯂꯒꯦ ꯍꯩ ꯍꯥꯏꯗꯨꯅ ꯆꯦꯟꯁꯤꯟ ꯆꯦꯟꯁꯤꯟ ꯂꯥꯛꯃꯤ꯫ ꯈꯣꯃꯩ ꯃꯍꯥꯛ ꯍꯨꯠ ꯂꯥꯎꯅ ꯂꯩꯊꯣꯔꯛꯂꯦ ꯍꯥꯏꯔꯒ ꯊꯣꯡꯒꯥꯜ ꯑꯗꯣꯝꯗ ꯆꯦꯟꯊꯣꯛꯈ꯭ꯔꯦ꯫ ꯃꯥꯅꯤ, ꯁꯝꯖꯥꯏ ꯑꯃꯗꯤ ꯊꯦꯝꯆꯥꯒꯤ ꯅꯥꯏꯇꯣꯝ ꯄꯣꯛꯆꯕ ꯃꯆꯥꯅꯤ ꯈꯣꯃꯩ꯫ ꯀꯔꯤꯒꯤ ꯃꯔꯝꯒꯤꯗꯃꯛꯇꯅꯣ ꯃꯄꯥ ꯁꯝꯖꯥꯏꯅ ꯑꯁꯨꯛꯀꯤꯗꯃꯛ ꯃꯆꯥꯅꯤꯄꯥ ꯈꯣꯃꯩ ꯑꯁꯤꯕꯨ ꯁꯥꯎꯔꯤꯕ? ꯃꯁꯤꯒꯤꯁꯨ ꯃꯔꯝ ꯌꯥꯝꯅ ꯆꯥꯎꯅ ꯂꯩꯔꯤ꯫ ꯏꯃꯨꯡ ꯃꯅꯨꯡ ꯑꯁꯤ ꯀꯔꯤꯝꯇ ꯑꯋꯥꯠꯄ ꯑꯃꯠꯇ ꯂꯩꯇꯦ꯫ ꯃꯄꯥ ꯃꯃꯥ ꯑꯁꯤꯅꯁꯨ ꯃꯔꯟ ꯃꯊꯨꯝ ꯇꯞ ꯇꯥꯏꯉꯣꯏ ꯄꯩꯔꯒ ꯂꯩꯔꯤꯕꯅꯤ꯫ ꯐꯝꯅꯥꯏꯕ ꯃꯀꯣꯛꯅꯤ꯫ ꯅꯤꯡꯊꯧ ꯀꯣꯅꯨꯡꯗ ꯅꯨꯡꯇꯤ ꯆꯥꯒꯤ ꯀꯥꯅ ꯐꯝꯅꯥꯏ ꯁꯤꯂꯣꯟ ꯆꯠꯂꯤꯕꯅꯤ꯫ ꯑꯗꯨꯕꯨ ꯃꯆꯥꯅꯤꯄꯥꯒꯤ ꯍꯟꯇꯛ ꯊꯣꯛꯂꯔꯤꯕ ꯋꯥꯊꯣꯛ ꯊꯧꯗꯣꯛ ꯃꯌꯥꯝ ꯑꯁꯤꯗꯒꯤ ꯃꯃꯥꯏ ꯏꯀꯥꯏꯗꯨꯅ ꯐꯝꯅꯥꯏꯕꯒꯤ ꯐꯝ ꯃꯇꯝ ꯈꯔ ꯃꯍꯥꯛ ꯀꯥꯗ꯭ꯔꯦ꯫ ꯃꯌꯨꯝꯗ ꯂꯦꯡꯗꯅ ꯂꯩꯔꯤꯕꯅꯤ ꯁꯝꯖꯥꯏ꯫ ꯃꯈ꯭ꯌꯥ ꯀ꯭ꯔꯛ ꯀ꯭ꯔꯛ ꯆꯤꯛꯂꯦ ꯍꯥꯏꯔꯒ ꯃꯆꯥꯅꯤꯄꯥꯅ ꯊꯣꯛꯈ꯭ꯔꯤꯕꯗꯨꯕꯨ ꯌꯦꯡꯍꯧꯔꯤ꯫ ꯊꯦꯝꯆꯥꯁꯨ ꯋꯥ ꯉꯥꯡꯕ ꯉꯝꯗꯦ꯫ ꯁꯣꯝꯗꯅ ꯀꯝꯗꯧꯔꯤ? ꯂꯩꯀꯥꯏꯒꯤ ꯑꯉꯥꯡ ꯃꯆꯥ ꯈꯔ ꯂꯩꯔꯛ ꯈꯨꯜꯂꯛ ꯑꯗꯨꯗ ꯈꯨꯗꯩ ꯃꯇꯦꯛ ꯃꯇꯦꯛ ꯁꯦꯠꯂꯤ ꯍꯥꯏꯔꯒ ꯀꯣꯏꯆꯦꯟ ꯆꯦꯟꯗꯨꯅ ꯁꯥꯟꯅꯔꯤꯕꯗꯨꯒꯤ ꯃꯔꯛꯇ ꯆꯪꯁꯤꯜꯂꯤ ꯍꯥꯏꯔꯒ ꯈꯣꯃꯩꯅ ꯑꯉꯥꯡꯁꯤꯡꯅ ꯁꯥꯟꯅꯔꯤꯕ ꯂꯥꯛꯅ ꯐꯥꯅ ꯐꯤꯕꯨꯜ ꯍꯥꯕꯤ ꯁꯥꯟꯅꯔꯤꯕꯗꯨꯗ ꯆꯪꯁꯤꯜꯂꯒ ꯑꯉꯥꯡꯁꯤꯡꯗꯨꯕꯨ ꯇꯥꯞ ꯇꯥꯞ ꯄꯥꯏꯔꯦ ꯍꯥꯏꯔꯒ ꯂꯥꯛ ꯂꯥꯛꯇꯅ ꯁꯌꯦꯡꯀꯥꯗꯣ ꯅꯥꯟꯊꯣꯛꯀꯗꯕꯩ ꯃꯑꯣꯡꯗ ꯆꯤꯡꯂꯤ꯫ ꯑꯉꯥꯡꯁꯤꯡ ꯑꯗꯨꯅ "ꯑꯣ ꯏꯃꯥ, ꯑꯣ ꯏꯃꯥ" ꯀꯞꯂꯒ ꯃꯌꯨꯝ ꯇꯝꯅ ꯆꯦꯟꯁꯤꯟꯅꯈꯤꯕꯁꯨ ꯌꯥꯎꯔꯤ꯫ ꯈꯪꯕ꯭ꯔꯥꯗꯣ? ꯂꯝꯕꯤꯗ ꯁꯥꯟꯅꯈꯣꯗꯅ, ꯂꯝꯄꯥꯛꯇ ꯆꯠꯂꯒ ꯁꯥꯟꯅꯅꯤꯡꯗꯕ, ꯈꯪꯕ꯭ꯔꯥꯗꯣ? ꯑꯉꯥꯡꯅꯦꯅ ꯇꯧꯔꯤꯁꯤꯡꯁꯦ ꯈꯨꯗꯩꯁꯤꯡꯁꯦ ꯁꯠꯍꯧꯔꯒ ꯊꯥꯗꯣꯛꯈꯤꯗꯧꯅꯤꯅꯦ꯫ ꯌꯣꯡꯕꯨ ꯃꯥꯟꯕꯨ ꯃꯥꯅꯤ꯫ ꯅꯣꯛꯂꯤ ꯈꯣꯃꯩꯗꯣ꯫ ꯁꯨꯝꯅ ꯇꯧꯔꯤꯉꯩꯗ ꯑꯉꯥꯡ ꯃꯆꯥꯁꯤꯡ ꯑꯗꯨ ꯂꯣꯏꯅꯃꯛ ꯆꯦꯟꯅꯈ꯭ꯔꯦ꯫ ꯃꯊꯟꯇ ꯉꯥꯏꯍꯧꯔꯦ꯫ ꯑꯁ꯭ꯋꯥꯏꯗ ꯀꯨꯏꯅ ꯂꯩꯕꯗꯤ ꯃꯤ ꯋꯥ ꯇꯥꯕ ꯇꯥꯔꯦ꯫ ꯑꯗꯨꯗꯤ ꯑꯩ ꯀꯩꯗꯧꯁꯤꯒꯦ? ꯑꯣ, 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 ꯈꯪꯉꯦ, ꯈꯪꯉꯦ, ꯈꯪꯉꯦ꯫ ꯇꯥ ꯕꯣꯔꯣꯖꯥꯎ ꯍꯣꯏꯒꯤ ꯃꯌꯨꯝꯗ ꯆꯠꯂꯒꯅꯦ, ꯉꯁꯤꯗꯤ ꯇꯧꯒꯦꯗꯣ, ꯅꯍꯥꯟ ꯑꯩꯅ ꯎꯔꯝꯕ ꯄꯣꯠꯇꯣ ꯃꯗꯨ ꯌꯦꯡꯂꯨꯒꯦ꯫ ꯄꯔꯞ ꯄꯔꯞ ꯆꯪꯈ꯭ꯔꯦ꯫ ꯃꯁꯥꯗꯣ ꯂꯦꯡꯉꯥꯎ ꯊꯤꯡꯉꯥꯎꯅꯤꯀꯣ ꯇꯧꯔꯔꯤꯕ ꯈꯣꯃꯩ꯫ ꯕꯣꯔꯣꯖꯥꯎ ꯑꯁꯨꯛꯀꯤ ꯃꯇꯤꯛ ꯄꯪꯕ, ꯑꯗꯨꯃꯛ ꯆꯨꯝꯅ ꯄꯪꯂꯩꯗ ꯃꯔꯩꯕ ꯁꯥꯗꯤꯡ ꯇꯤꯟꯒꯨꯝꯕꯅꯤ꯫ ꯕꯣꯔꯣꯖꯥꯎꯒꯤ ꯃꯈꯣꯏꯒꯤ ꯌꯦꯅꯈꯥꯗꯨꯗ ꯆꯥꯎꯔꯔꯕ ꯈꯣꯡꯗ꯭ꯔꯨꯝ ꯑꯃꯈꯛ ꯁꯥꯡꯅ ꯌꯥꯟꯊꯔꯒ ꯂꯩꯔꯤꯕꯗꯨꯕꯨꯅꯤ ꯈꯣꯃꯩꯅ ꯍꯦꯛꯄ ꯂꯥꯛꯂꯤꯕꯁꯤ꯫ ꯊꯣꯡꯒꯥꯜ ꯑꯗꯨꯗꯗꯤ ꯏꯁꯩ ꯉꯪꯗꯨꯅ ꯆꯪꯉꯛꯂꯝꯂꯒ ꯁꯨꯃꯥꯡ ꯌꯧꯔꯝꯗꯥꯏꯗ ꯆꯞ ꯂꯦꯞꯂꯒ ꯃꯔꯨꯗꯨ ꯈꯔ ꯂꯨꯛꯊꯔꯦ ꯍꯥꯏꯔꯒ ꯃꯁꯝ ꯑꯁꯥꯡꯕꯗꯨꯒ ꯃꯁꯥꯗꯨꯅ ꯅꯨꯡꯁꯤꯠꯅ ꯀꯟꯅ ꯁꯤꯜꯂꯛꯄꯗ ꯍꯨꯝꯗꯧ ꯃꯥꯟꯕ ꯐꯤꯕꯝ ꯑꯗꯨꯗ ꯆꯪꯉꯛꯂꯤ꯫ ꯇꯥ ꯕꯣꯔꯣꯖꯥꯎꯗꯨꯕꯨ ꯀꯔꯥꯏꯗ ꯆꯠꯈ꯭ꯔꯕꯖꯥꯠꯅꯣ ꯂꯩꯇꯦꯅꯦ꯫ ꯑꯦ, ꯑꯥꯗ ꯂꯩꯔꯤꯅꯦ ꯃꯥꯒꯤ ꯈꯣꯡꯗ꯭ꯔꯨꯝ ꯑꯁꯥꯡꯕꯤꯁꯦ꯫ ꯃꯁꯤꯗꯗꯤ ꯍꯦꯛꯂꯒꯅꯦ ꯑꯩ ꯆꯝꯐꯨꯠ ꯆꯥꯔꯨꯒꯦ, ꯑꯩ ꯏꯁꯥꯁꯦ ꯈꯔ ꯐꯒꯠꯅꯕ꯫ ꯍꯩꯅ ꯍꯩ, ꯍꯩꯅ ꯍꯩ ꯍꯥꯏꯗꯅ ꯃꯆꯤꯜ ꯑꯗꯨꯗ ꯇꯞꯅ ꯇꯞꯅ ꯁꯣꯜꯂꯒ ꯄꯔꯞ ꯄꯔꯞ ꯆꯪꯉꯤ꯫ ꯑꯗꯨꯒ ꯈꯣꯡꯗ꯭ꯔꯨꯝ ꯑꯗꯨꯕꯨ ꯄꯠ ꯊꯠꯂꯦ ꯍꯥꯏꯔꯒ ꯀꯅꯥꯁꯨ ꯎꯍꯧꯗ꯭ꯔꯤꯉꯩ, ꯌꯨꯝꯒꯤ ꯃꯤ ꯃꯄꯥꯜꯗ ꯑꯃꯠꯇ ꯂꯩꯇ꯭ꯔꯤꯉꯩ ꯊꯣꯡꯒꯥꯜꯂꯣꯝꯗ ꯊꯣꯛꯈ꯭ꯔꯦ꯫ ꯊꯣꯡꯒꯥꯜ ꯍꯦꯛ ꯌꯧꯕꯒ ꯈꯣꯡꯗ꯭ꯔꯨꯝ ꯑꯁꯥꯡꯕꯗꯨꯕꯨ ꯃꯔꯦꯡꯕꯥꯜ ꯑꯗꯨꯗ ꯍꯥꯞꯂꯦ ꯍꯥꯏꯔꯒ ꯃꯍꯥꯛꯅ ꯃꯈꯧꯒ ꯄꯣꯡꯂꯗꯅ ꯃꯁꯥꯒ ꯃꯨꯛꯂꯗꯅ ꯃꯌꯨꯝ ꯇꯥꯕ ꯂꯝꯕꯤꯗ ꯆꯠꯈꯤ꯫ ꯂꯩꯔꯛ ꯈꯨꯜꯂꯛꯇ ꯊꯦꯡꯅꯕ ꯅꯤꯄꯥ ꯅꯤꯄꯤ ꯀꯌꯥꯅꯗꯤ ꯈꯨꯗꯣꯝꯕꯤ ꯊꯤꯟꯅ, "ꯃꯁꯤꯕꯨ ꯍꯨꯔꯤꯕ꯭ꯔꯥꯅꯦ? ꯈꯣꯡꯗ꯭ꯔꯨꯝ ꯃꯁꯤꯕꯨ ꯀꯗꯥꯏꯗꯒꯤ ꯑꯣꯏꯔꯤꯕꯖꯥꯠꯅꯣꯅꯦ?" ꯍꯥꯏꯗꯅ ꯍꯥꯏꯅꯍꯧꯔꯤ꯫ ꯑꯩꯒꯤ ꯁꯨꯃꯥꯡꯗ ꯊꯥꯕ ꯈꯣꯡꯗ꯭ꯔꯨꯝꯗꯣ ꯑꯣꯏꯔꯝꯗꯅꯀꯣ, ꯑꯩꯒꯤ ꯃꯅꯤꯡꯗ ꯊꯥꯕ ꯈꯣꯡꯗ꯭ꯔꯨꯝꯗꯣ ꯑꯣꯏꯔꯝꯗꯅ, ꯁꯒꯥꯏꯗꯒꯤ ꯍꯨꯔꯥꯜꯂꯤꯕ ꯖꯥꯠꯂꯥ ꯍꯥꯏꯗꯅ ꯑꯎꯕꯁꯤꯡꯅ ꯍꯥꯏꯅꯕꯁꯨ ꯌꯥꯎꯏ꯫ ꯃꯄꯥꯗꯨ ꯂꯩꯕ꯭ꯔꯥ ꯍꯥꯏꯗꯅ ꯑꯃꯨꯛ ꯆꯪꯉꯛꯂꯒ ꯂꯨꯝꯃꯒ ꯌꯦꯡꯉꯤ꯫ ꯃꯄꯥꯗꯨꯅ ꯏꯃꯨꯡꯗꯨꯗ ꯃꯨꯔꯨꯝ ꯃꯨꯔꯨꯝ ꯁꯣꯟꯕꯒꯤ ꯃꯈꯣꯜ ꯇꯥꯕꯗꯨꯗ ꯄꯔꯞ ꯄꯔꯞ ꯃꯍꯥꯛ ꯌꯦꯅꯈꯥꯂꯣꯝꯗꯒꯤ ꯐꯥꯎꯖꯤꯜꯂꯛꯂꯒ ꯆꯥꯛꯈꯨꯝꯗ ꯆꯪꯉꯛꯂꯒ ꯃꯃꯥꯗ ꯄꯤꯁꯜꯂꯤ ꯈꯣꯡꯗ꯭ꯔꯨꯝ ꯑꯁꯥꯡꯕꯗꯣ꯫ ꯃꯃꯥꯗꯨꯗꯤ ꯄꯦꯔꯤ ꯄꯦꯔꯤ ꯃꯄꯤꯒꯤ ꯏꯔꯥ ꯆꯦꯟꯉꯣꯏ ꯂꯩꯔꯝꯃꯤ꯫ "ꯏꯃꯥ, ꯁꯦ, ꯆꯝꯐꯨꯠ ꯐꯨꯠꯂꯨ꯫ ꯑꯩ ꯏꯁꯥ ꯊꯥꯛꯀꯦꯕ꯫ ꯑꯩ ꯏꯁꯥ ꯐꯍꯟꯗ ꯌꯥꯗꯕꯅꯤ꯫ ꯄꯥꯕꯒꯤ ꯂꯤꯆꯩꯗꯒꯤ ꯑꯩ ꯉꯥꯛꯊꯣꯛꯇꯕ ꯌꯥꯗꯕꯅꯤ, ꯏꯃꯥ꯫" ꯃꯆꯤꯟꯗꯨꯗꯤ ꯃꯔꯣꯝ ꯑꯃ ꯁꯣꯜꯂꯤ꯫ ꯀꯟꯅ ꯉꯥꯡꯕꯗꯤ ꯌꯥꯗꯦ꯫ ꯃꯋꯥ ꯃꯄꯨꯔꯣꯏꯕꯅ ꯁꯥꯎꯔꯤꯕꯅꯤꯅ ꯍꯥꯏꯗꯨꯅ ꯃꯃꯤꯠ ꯊꯥꯅ ꯃꯁꯥꯗꯨꯗ ꯌꯦꯡꯂꯒ ꯈꯣꯡꯗ꯭ꯔꯨꯝꯗꯨ ꯇꯥꯞ ꯄꯥꯏꯔꯒ ꯆꯥꯛꯈꯨꯝ ꯑꯗꯨꯗ ꯐꯣꯞ ꯂꯥꯎꯅ ꯊꯥꯗꯩ꯫ ꯃꯌꯥꯏ ꯊꯤꯒꯥꯡꯗ ꯈꯣꯡꯗ꯭ꯔꯨꯝ ꯑꯗꯨ ꯇꯦꯛꯄꯅꯤ꯫ ꯃꯔꯥꯏꯕꯛ ꯑꯗꯨꯗ ꯃꯈꯨꯠ ꯈꯨꯕꯥꯛꯇꯨꯅꯒ ꯄꯣꯞ ꯊꯥꯖꯤꯟꯖꯔꯒ ꯈꯣꯃꯩꯅ, "ꯑꯩꯈꯣꯏ ꯏꯃꯥꯁꯤꯃꯀꯣ, ꯊꯥꯡꯅ ꯃꯌꯥ ꯆꯪꯅ ꯇꯥꯗ꯭ꯔꯤꯉꯩ, ꯑꯩꯅ ꯈꯥꯏꯗ꯭ꯔꯤꯉꯩꯗ ꯃꯥꯂꯦꯝ ꯂꯩꯃ ꯏꯃꯥꯅ ꯑꯣꯏꯅ ꯊꯨꯗꯦꯛꯍꯜꯂꯕ ꯈꯣꯡꯗ꯭ꯔꯨꯝꯁꯦ꯫ ꯐꯅ ꯑꯗꯨꯝ ꯐꯔꯦ ꯏꯃꯥ꯫ ꯑꯗꯣ ꯑꯩꯗꯤꯅꯦ ꯏꯃꯥ, ꯃꯁꯤ ꯆꯝꯐꯨꯠ ꯇꯧꯗ꯭ꯔꯕꯗꯤꯅꯦ ꯆꯥꯛꯀ ꯆꯥꯔꯣꯏꯗꯧꯅꯤꯀꯣ꯫ ꯑꯩ ꯆꯠꯂꯦ, ꯑꯩ ꯆꯠꯂꯦ꯫ ꯄꯥꯕ ꯁꯥꯎꯔꯤꯉꯩꯁꯤꯗꯅꯦ ꯑꯩ ꯏꯁꯛ ꯎꯍꯟꯕ ꯌꯥꯗꯦ꯫ ꯑꯩ ꯀꯗꯥꯏꯗꯅꯣ ꯂꯣꯠꯆꯔꯨꯒꯦ꯫ ꯆꯥꯛ ꯆꯥꯕ ꯃꯇꯝꯗꯨꯗ ꯂꯥꯛꯀꯦ ꯏꯃꯥ꯫" ꯁꯨꯝꯅ ꯃꯨꯔꯨꯝ ꯃꯨꯔꯨꯝ ꯁꯣꯜꯂꯝꯂꯒ ꯈꯣꯃꯩ ꯊꯣꯛꯈ꯭ꯔꯦ꯫ ꯊꯦꯝꯆꯥꯗꯤ, "ꯃꯁꯤꯒꯤ ꯑꯉꯥꯡꯁꯤꯕꯨ ꯉꯥꯎꯔꯤꯕ꯭ꯔꯥ ꯐꯩꯔꯤꯕ꯭ꯔꯥ ꯈꯪꯗꯦꯝꯅꯤ ꯃꯁꯤꯕꯣ꯫ ꯊꯥꯁꯤꯒꯤ ꯑꯍꯤꯡꯗꯒ ꯄꯣꯛꯏ ꯍꯥꯏꯗꯅ ꯑꯩꯅꯒ ꯋꯥꯈꯜꯁꯦ ꯄꯤꯛꯂꯤꯉꯩ ꯃꯇꯝꯗꯨꯗ ꯅꯨꯡꯅꯥꯡ ꯅꯨꯡꯅꯥꯡꯗꯅ ꯂꯩꯕꯅꯤ꯫ ꯑꯗꯨꯒ ꯍꯧꯖꯤꯛ ꯆꯥꯎꯔꯛ ꯁꯪꯂꯛꯂꯕ ꯃꯇꯝ ꯑꯁꯤꯗꯅ ꯊꯥꯁꯤꯗꯒꯤ ꯍꯦꯟꯈ꯭ꯔꯦꯅꯦ ꯃꯥꯅ ꯇꯝꯊꯤꯔꯤꯕꯁꯤ꯫ ꯀꯅꯥꯒꯤ ꯃꯤꯒꯤ ꯌꯦꯅꯈꯥ ꯌꯦꯡꯒꯣꯟꯗ ꯂꯩꯕ ꯄꯣꯠ ꯆꯩ ꯃꯍꯥꯛꯅ ꯎꯕꯨ ꯎꯈ꯭ꯔꯕꯗꯤ ꯐꯩꯅ ꯌꯨꯡꯅ ꯇꯥꯕ ꯑꯃꯠꯇ ꯂꯦꯝꯅ ꯊꯥꯗꯦ꯫ ꯍꯨꯔ ꯍꯨꯔꯒ ꯄꯨꯔꯛꯂꯤꯕ꯫ ꯑꯗꯨꯒ ꯏꯃꯨꯡ ꯑꯁꯤꯗꯁꯨ ꯑꯋꯥꯠ ꯑꯄꯥ ꯂꯩꯇꯅ ꯃꯦꯟꯅꯅꯤꯁꯨ ꯅꯠꯇꯦ꯫ ꯃꯍꯥꯛꯀꯤꯗꯃꯛꯇ ꯃꯔꯟ ꯃꯊꯨꯝ ꯄꯩꯉꯩ ꯂꯩꯔꯤ꯫ ꯃꯍꯥꯛꯅ ꯑꯁꯨꯛ ꯌꯥꯝꯅ ꯍꯨꯔꯥꯟꯕ ꯄꯥꯝꯂꯤꯕꯁꯤꯕꯨ ꯀꯔꯤꯅꯣ ꯍꯥꯏꯋꯥꯅꯤꯗ꯫ ꯄꯣꯠ ꯃꯆꯥ ꯃꯁꯨ ꯃꯇꯠ ꯃꯇꯠ ꯃꯌꯥꯝꯁꯤꯒꯤꯗꯃꯛꯇ ꯃꯄꯥꯁꯤꯁꯨ ꯃꯤꯃꯥꯡꯗ ꯀꯌꯥꯔꯛ ꯐꯝꯈ꯭ꯔꯦ꯫ ꯍꯟꯗꯛꯅ ꯑꯔꯣꯏꯕ ꯑꯣꯏꯅ ꯈꯨꯜ ꯑꯁꯤꯅꯁꯨ ꯃꯄꯥꯗ ꯍꯥꯏꯔꯛꯏ ꯍꯥꯏꯗꯅ ꯉꯁꯥꯏꯗꯁꯨ ꯇꯝꯂꯝꯂꯤꯕꯗꯨꯅꯤ꯫ ꯍꯟꯗꯛ ꯑꯁꯤꯒ, ꯑꯁ, ꯑꯩ ꯈꯪꯗ꯭ꯔꯦꯗ ꯇꯧꯔꯤꯁꯦ" ꯍꯥꯏꯗꯅ ꯃꯆꯤꯜ ꯑꯗꯨꯗ ꯃꯔꯨ ꯃꯔꯣꯝ ꯁꯣꯜꯂꯤ꯫ ꯊꯦꯝꯆꯥꯗꯨ ꯃꯈꯣꯡ ꯐꯤꯗ꯭ꯔꯤꯡ ꯐꯤꯗ꯭ꯔꯤꯡ ꯀꯥꯎꯔꯒ ꯀꯞꯀꯗꯣꯏꯗ ꯃꯉꯥꯏꯔꯦ꯫ ꯁꯨꯝꯅ ꯃꯇꯝꯗꯤ ꯍꯧꯈꯤ꯫ ꯅꯨꯃꯤꯗꯥꯡꯒꯤ ꯃꯇꯝ ꯑꯣꯏꯁꯤꯜꯂꯛꯂꯤ꯫ ꯅꯨꯃꯤꯗꯥꯡꯒꯤ ꯃꯇꯝ ꯑꯗꯨꯗ ꯈꯣꯃꯩ ꯃꯍꯥꯛ ꯐꯃꯥꯡ ꯑꯗꯨꯗ ꯐꯝꯂꯦ ꯍꯥꯏꯔꯒ ꯃꯍꯥꯛꯀꯤ ꯃꯃꯥꯡꯗꯨꯗ ꯂꯥꯏꯔꯤꯛ ꯈꯔ ꯀꯗꯥꯏ ꯀꯗꯥꯏꯗꯒꯤꯅꯣ ꯈꯪꯗꯦ ꯄꯨꯊꯣꯔꯛꯂꯒ ꯌꯦꯡꯂꯤ, ꯄꯥꯔꯤ꯫ ꯀꯔꯤꯒꯤꯅꯣ ꯃꯍꯥꯛꯅ ꯂꯥꯏꯔꯤꯛ ꯑꯧꯔꯥꯏꯔꯤꯕꯁꯤ? ꯃꯄꯥ ꯏꯕꯨꯡꯉꯣ ꯁꯝꯖꯥꯏꯁꯤ ꯃꯩ ꯍꯧꯅ ꯁꯥꯎꯈ꯭ꯔꯦ꯫ ꯁꯥꯎꯕꯁꯤ ꯐꯅꯅꯕꯅꯤ ꯍꯥꯏꯗꯨꯅ ꯃꯃꯥꯡꯃꯛꯇꯗ ꯂꯥꯏꯔꯤꯛ ꯑꯧꯔꯥꯏꯕ ꯁꯥꯔꯤꯕꯅꯤ꯫ ꯍꯩꯕꯣꯏ ꯍꯩꯇꯕꯣꯏ ꯃꯩꯇꯩ ꯃꯌꯦꯛꯀꯥꯗꯣ ꯂꯠꯂꯤ ꯂꯠꯂꯤꯒ ꯇꯧꯗꯅ ꯁꯦꯔꯥꯟ ꯇꯦꯔꯥꯟ ꯃꯆꯤꯟꯅꯒ ꯁꯦꯝꯖꯤꯟ ꯈꯣꯠꯆꯤꯟꯗꯅꯒ ꯄꯥꯔꯤ, ꯃꯄꯥꯕꯨ ꯇꯥꯅꯅꯕꯅꯤ ꯁꯥꯗꯅ꯫ ꯃꯄꯥ ꯏꯕꯨꯡꯉꯣꯗꯨꯗꯤ ꯑꯁꯣꯝꯗ ꯄꯤꯡ ꯍꯧꯉꯩ ꯁꯥꯎꯔꯝꯕ ꯃꯅꯥ ꯄꯥꯏꯉꯣꯏ ꯌꯥꯗꯕꯗꯣ ꯃꯆꯥꯅ ꯁꯨꯝ ꯀꯥꯗꯒꯤ ꯂꯥꯏꯔꯤꯛ ꯑꯧꯔꯥꯏꯔꯛꯄꯒꯤ ꯃꯈꯣꯜ ꯇꯥꯕꯗ ꯃꯍꯥꯛꯇꯤ ꯃꯣꯃꯣꯟꯀꯥꯁꯨ ꯇꯞꯅ ꯅꯣꯛꯂꯤꯕ ꯑꯣꯏꯔꯦꯀꯣ꯫ ꯑꯩꯒꯤ ꯏꯆꯥꯁꯦ ꯃꯍꯩ ꯃꯁꯤꯡꯒꯤ ꯃꯔꯝꯗꯗꯤ ꯄꯨꯡꯅꯣꯛ ꯅꯣꯛꯄ ꯑꯉꯥꯡꯗꯤ ꯅꯠꯇꯦꯁꯦ꯫ ꯍꯣꯏꯗ ꯍꯣꯏ, ꯅꯤꯄꯥ ꯃꯆꯥꯅꯤ ꯀꯩ꯫ ꯃꯔꯥꯏꯅ ꯂꯥꯏꯔꯤꯛ ꯂꯥꯏꯁꯨ ꯑꯁꯤꯗ ꯍꯣꯠꯅꯖꯔꯁꯤꯅꯤ꯫ ꯉꯁꯤꯗꯤ ꯒ꯭ꯌꯥꯟ ꯇꯥꯅ ꯎꯔꯦꯗ ꯏꯆꯥꯁꯦ꯫ ꯂꯥꯏꯔꯤꯛ ꯐꯥꯎ ꯊꯦꯡꯉꯨ ꯌꯥꯗꯕ ꯑꯉꯥꯡꯁꯦ ꯉꯁꯤꯗꯤ ꯂꯥꯏꯔꯤꯛ ꯑꯧꯔꯥꯏꯔꯦꯕ꯫ ꯂꯥꯏ ꯏꯕꯨꯡꯉꯣ ꯃꯍꯥꯛꯅ ꯑꯩꯒꯤꯗꯃꯛꯇ ꯎꯕꯤꯔꯤ꯫ ꯂꯥꯏꯅꯤꯡꯊꯧ ꯁꯅꯥꯃꯍꯤ ꯏꯄꯥ ꯏꯕꯨꯡꯉꯣ, ꯅꯆꯥꯕꯨ ꯆꯥꯟꯕꯤꯔꯕ ꯑꯣꯏꯔꯦꯀꯣ꯫ ꯑꯣꯟꯊꯣꯛꯅ ꯅꯨꯡꯉꯥꯏꯈ꯭ꯔꯦꯗ ꯍꯥꯏꯗꯅ ꯃꯆꯤꯜ ꯑꯗꯨꯗꯁꯨ ꯁꯣꯜꯂꯤ꯫ ꯁꯨꯝꯅ ꯂꯩꯔꯤꯉꯩꯗ ꯊꯦꯝꯆꯥ ꯑꯗꯨꯅ ꯄ꯭ꯔꯞ ꯆꯪꯁꯤꯜꯂꯒ, "ꯍꯣ, ꯆꯥꯛ ꯆꯥꯔꯁꯦ ꯃꯄꯥ ꯏꯕꯨꯡꯉꯣ, ꯆꯥꯛ ꯂꯣꯏꯖꯔꯦ꯫" ꯃꯁꯤꯒꯤ ꯇꯥꯟ ꯀꯥꯏꯕꯁꯤꯅ ꯌꯦꯡꯉꯨꯅꯦ, ꯏꯆꯥꯒꯤ ꯂꯥꯏꯔꯤꯛ ꯑꯧꯔꯥꯏꯕꯁꯤ ꯇꯥꯔꯤꯉꯩꯁꯤꯗ꯫ "ꯆꯪꯉꯣ, ꯆꯪꯉꯣ, ꯂꯥꯛꯂꯒꯦ꯫ ꯏꯃꯥ ꯆꯥꯛ ꯂꯣꯏꯔꯦ ꯍꯥꯏꯕ꯭ꯔꯣ?" ꯃꯉꯣꯟꯗ ꯍꯥꯏꯁꯨ ꯍꯥꯏꯗ꯭ꯔꯤꯉꯩ, ꯀꯧꯁꯨ ꯀꯧꯗ꯭ꯔꯤꯉꯩꯗꯒꯤ ꯈꯣꯃꯩꯗꯤ ꯑꯁꯣꯝ ꯃꯥꯒꯤ ꯀꯥꯗꯨꯗꯒꯤ ꯂꯥꯎꯔꯛꯏ꯫ "ꯍꯣ, ꯂꯣꯏꯔꯦ, ꯂꯣꯏꯔꯦ꯫ ꯏꯃꯥꯒꯤ ꯏꯕꯨꯡꯉꯣ ꯁꯥꯐꯕ, ꯂꯥꯛꯑꯣ, ꯆꯥꯛ ꯆꯥꯊꯣꯛꯂꯁꯤ꯫ ꯏꯆꯥꯁꯤꯗꯤ ꯆꯥꯛ ꯂꯥꯝꯕꯗ ꯂꯣꯏꯔꯝꯃꯅꯤ꯫ ꯂꯥꯏꯔꯤꯛꯁꯨ ꯑꯧꯔꯥꯏꯕꯗ ꯅꯇꯤꯡꯒ ꯀꯨꯡꯉꯣꯟ ꯀꯥꯔꯦꯕ꯫" "ꯍꯣꯏ ꯏꯃꯥ, ꯂꯥꯛꯂꯦ꯫ ꯅꯆꯥꯗꯤ ꯆꯥꯛ ꯂꯥꯝꯕꯅ ꯂꯣꯏꯔꯦ꯫ ꯏꯁꯥꯁꯦ ꯌꯣꯛ ꯊꯥꯛꯂꯤꯕꯅꯤꯅ ꯐꯒꯠꯂꯛꯅꯕꯅꯤ ꯍꯥꯏꯗꯅ ꯅꯣꯡꯂꯩ ꯅꯨꯡꯁꯤꯠ ꯀꯜꯂꯤ ꯏꯃꯥ꯫ ꯅꯣꯡꯂꯩ ꯅꯨꯡꯁꯤꯠ ꯃꯔꯛꯇ ꯂꯦꯞꯄ ꯉꯝꯅꯅꯕ ꯍꯛꯆꯥꯡ ꯊꯥꯛꯇ ꯌꯥꯗꯦ꯫" ꯃꯆꯤꯜ ꯑꯗꯨꯗꯒ ꯁꯣꯟꯗꯅ ꯆꯥꯛꯈꯨꯝ ꯑꯗꯨꯗ ꯄ꯭ꯔꯞ ꯄ꯭ꯔꯞ ꯆꯪꯉꯤ꯫ ꯃꯄꯥꯗꯨ ꯆꯥꯛꯈꯨꯝ ꯆꯥꯛꯃꯥꯡꯗꯨꯗ ꯐꯝꯃꯒ ꯃꯍꯥꯛꯅ ꯆꯪꯂꯛꯂꯤꯕꯗꯨꯗ ꯐꯩꯅ ꯃꯃꯤꯠꯇꯨ ꯈꯥꯅ ꯌꯦꯡꯉꯤ꯫ ꯑꯩꯈꯣꯏ ꯄꯥꯕꯁꯦ, ꯑꯩꯕꯨ, ꯄꯥꯕ, ꯑꯩꯒ ꯆꯥꯛ ꯆꯥꯃꯤꯟꯅꯁꯤꯗꯅ ꯉꯁꯤꯗꯤ꯫ ꯑꯩꯕꯨ ꯐꯝꯍꯟꯕ ꯌꯥꯒꯗ꯭ꯔꯣ ꯄꯥꯕꯒꯤ ꯃꯅꯥꯛꯇ?" "ꯍꯣꯏ, ꯅꯊꯤꯕꯣꯡꯗꯣ ꯆꯥꯅꯤꯡꯉꯗꯤ ꯀꯣꯛ ꯐꯝꯃꯒ ꯆꯥꯕ ꯌꯥꯗ꯭ꯔꯣ?" "ꯈꯣꯏ ꯄꯥꯕꯁꯤꯃ" ꯀꯥꯏꯅ ꯅꯣꯛꯀ꯭ꯔꯦꯝ ꯍꯥꯏꯒ꯭ꯔꯦꯝꯅꯕꯣꯏ ꯀꯩꯕꯣꯏ ꯃꯁꯥꯗꯣ ꯊꯧꯁꯥ ꯋꯥꯁꯥꯗꯕꯣꯏ ꯆꯪꯁꯤꯜꯂꯒ ꯉꯦꯛ ꯐꯝꯃꯤ꯫ ꯃꯄꯥ ꯏꯕꯨꯡꯉꯣꯗꯨꯁꯨ ꯁꯥꯎꯔꯝꯕꯗꯣ ꯃꯥꯏꯊꯣꯡ ꯐꯠ ꯍꯣꯡꯈ꯭ꯔꯒ ꯃꯆꯥꯅꯤꯄꯥꯅ ꯆꯥꯛ ꯆꯥꯔꯤꯕꯗꯨꯕꯨ ꯌꯦꯡ, "ꯏꯕꯨꯡꯉꯣ, ꯅꯪ ꯉꯁꯥꯏꯒꯤ ꯑꯧꯔꯥꯏꯔꯤꯕ ꯂꯥꯏꯔꯤꯛ ꯄꯔꯥꯗꯨꯒꯤ ꯃꯃꯤꯡꯗꯣ ꯑꯃꯨꯛꯇꯪ ꯍꯥꯏꯔꯛꯎꯗꯅ꯫" "ꯄꯥꯕ, ꯏꯁꯤꯠꯄ ꯅꯨꯄꯥ ꯍꯥꯏꯕ ꯄꯔꯥꯗꯨꯅꯤ꯫" "ꯍꯥ? ꯏꯁꯤꯠꯄ ꯅꯨꯄꯥ? ꯏꯆꯥꯗꯤ ꯂꯥꯏꯔꯤꯛꯀꯗꯤ ꯑꯣꯟꯊꯣꯛꯅ ꯍꯩꯔꯝꯃꯤ ꯄꯣꯠꯅꯤꯅꯦ꯫" "ꯑꯗꯨꯅꯤꯗꯅ ꯏꯆꯥꯁꯤꯗꯤ꯫ ꯂꯥꯏꯔꯤꯛ ꯀꯟꯅ ꯑꯧꯔꯥꯏꯔꯒꯅꯦ, ꯄꯥꯕꯒꯤ ꯉꯝꯊꯪꯗ ꯂꯩꯕꯥꯛꯁꯤꯒꯤ ꯐꯝꯅꯥꯏꯕ ꯃꯀꯣꯛ ꯏꯆꯥꯅ ꯅꯤꯡꯊꯧ ꯀꯣꯅꯨꯡꯗ ꯑꯣꯏꯍꯧꯒꯗꯧꯔꯤꯕꯅꯤꯅꯦ꯫ ꯑꯧꯔꯥꯏꯌꯨꯀꯣ, ꯂꯥꯏꯔꯤꯛ ꯀꯟꯅ ꯑꯧꯔꯥꯏꯒꯗꯕꯅꯤ꯫ ꯏꯆꯥꯁꯤꯗꯤ ꯏꯆꯥꯇꯅꯤ" ꯀꯥꯏꯅꯒ ꯃꯆꯤꯜ ꯑꯗꯨꯗ ꯁꯣꯜꯂꯤ꯫ ꯉꯁꯥꯏꯈꯩ ꯁꯥꯎꯈ꯭ꯔꯤꯗꯨꯒ ꯍꯧꯖꯤꯛ ꯃꯆꯥꯗꯒ ꯇꯦꯊ ꯁꯅꯥꯗꯅꯒ ꯅꯨꯡꯁꯤꯗꯅꯒ ꯍꯥꯏꯔꯤꯕꯁꯤꯗ, "ꯍꯨꯝ" ꯍꯥꯏꯗꯨꯅ ꯃꯆꯤꯜ ꯄꯩꯊꯣꯛꯂꯒ ꯂꯩꯔꯤꯗꯣ ꯀꯅꯥꯕꯨ ꯊꯦꯝꯆꯥꯗꯨꯗꯤ? ꯃꯄꯥ ꯃꯆꯥꯒꯤ ꯃꯑꯣꯡꯗꯨ ꯎꯕꯗ ꯉꯥꯏꯍꯥꯛ ꯄꯩꯊꯣꯛꯂꯝꯂꯕꯁꯨ ꯍꯨꯠ ꯂꯥꯎꯅ ꯍꯟꯖꯤꯜꯂꯒ ꯌꯦꯡꯂꯤ꯫ ꯁꯨꯝꯅ ꯆꯥꯛ ꯇꯣꯛꯅꯔꯕ ꯃꯇꯨꯡꯗ ꯋꯥꯈꯜ ꯁꯥꯎꯅꯤꯡꯉꯝꯕ ꯅꯨꯡꯉꯥꯏꯔꯝꯗꯕ ꯀꯌꯥ ꯂꯩꯔꯝꯕꯗꯨꯁꯨ ꯆꯪꯁꯤꯜꯂꯦ ꯍꯥꯏꯔꯒ ꯏꯔꯦꯟꯖꯅ ꯇꯨꯝꯈ꯭ꯔꯦꯕ꯫ ꯃꯗꯨꯗꯒꯤ ꯍꯧꯖꯤꯛ ꯃꯃꯥ ꯃꯄꯥ ꯇꯨꯝꯈ꯭ꯔꯕ ꯃꯇꯨꯡꯗ ꯈꯣꯃꯩꯗꯣ ꯃꯃꯤꯠ ꯃꯀꯨꯃꯨꯛ ꯂꯥꯎꯔꯛꯂꯤ꯫ "ꯄꯥꯕ ꯍꯣꯏ ꯏꯃꯥ ꯍꯣꯏ ꯇꯨꯝꯈ꯭ꯔꯦ꯫ ꯑꯗꯨ ꯑꯣꯏꯕ ꯇꯥꯔꯗꯤ ꯑꯩ ꯍꯧꯒꯠꯂꯒꯦ꯫" ꯐꯨꯛ ꯂꯥꯎꯅ ꯍꯧꯒꯠꯂꯛꯏ꯫ ꯑꯗꯨꯒ ꯊꯣꯡꯗꯣ ꯍꯥꯡꯇꯣꯛꯂꯦ ꯍꯥꯏꯔꯒ ꯈꯨꯗꯩ ꯑꯃꯅ ꯃꯀꯣꯛꯇꯨ ꯌꯦꯠꯁꯤꯜꯂꯒ ꯃꯍꯥꯛ ꯊꯣꯔꯛꯂꯤ꯫ ꯊꯣꯡꯗꯣ ꯉꯥꯁꯤꯜꯂꯝꯂꯒ, "ꯈꯪꯉꯤꯗꯅ ꯉꯁꯤꯗꯤ ꯑꯩ ꯊꯤꯛ ꯇꯧꯒꯦꯕ꯫ ꯈꯨꯔꯥ ꯊꯥꯡꯈꯣꯛ ꯍꯣꯏꯗ ꯆꯠꯂꯒꯅꯦ, ꯑꯩ ꯉꯁꯤꯗꯤ ꯊꯤꯛ ꯇꯧꯒꯦꯕ꯫ ꯅꯍꯥꯟ ꯅꯣꯡꯃ ꯄꯥꯕꯗ ꯃꯍꯥꯛꯅ ꯄꯥꯎ ꯁꯥꯊꯤꯅ ꯇꯝꯖꯟꯕꯗꯒꯤ ꯄꯥꯕꯅ ꯑꯩꯉꯣꯟꯗ ꯆꯩ ꯊꯥꯡꯅ ꯐꯨꯕꯅꯦꯕ꯫ ꯃꯗꯨꯅ ꯃꯥꯁꯨ ꯈꯪꯒꯅꯤꯕ꯫ ꯈꯨꯔꯥ ꯊꯥꯡꯈꯣꯛ, ꯅꯪ ꯉꯁꯤꯗꯤ ꯊꯥꯡꯈꯣꯛꯇ ꯊꯥꯡꯈꯣꯛ ꯑꯣꯏꯍꯟꯕ ꯇꯥꯕꯅꯤꯗ꯫ ꯅꯨꯡꯗ ꯁꯨꯗꯠꯀꯦ, ꯅꯀꯣꯛ ꯂꯋꯥꯏ ꯑꯇꯥꯡꯕꯗꯨ ꯊꯥꯡꯈꯣꯛ ꯑꯣꯏꯅ ꯅꯨꯡꯗ ꯁꯨꯖꯤꯠꯀꯦꯕ ꯅꯪ?" ꯍꯥꯏꯗꯨꯅ ꯃꯆꯤꯜ ꯑꯗꯨꯗ ꯃꯨꯔꯨꯝ ꯃꯨꯔꯨꯝ ꯁꯣꯜꯂꯒ ꯂꯩꯔꯛ ꯈꯨꯜꯂꯛ ꯑꯗꯨꯗ ꯂꯥꯛꯂꯤ꯫ ꯅꯨꯃꯤꯗꯥꯡꯒꯤ ꯊꯦꯡꯂꯕ ꯃꯇꯝꯅꯤꯅ ꯂꯩꯔꯛ ꯈꯨꯜꯂꯛ ꯑꯗꯨꯗ ꯀꯅꯥꯁꯨ ꯆꯠꯅꯗꯦ꯫ ꯁꯨꯝ ꯁꯨꯝ ꯂꯥꯛꯂꯤ꯫ ꯊꯥꯡꯈꯣꯛ ꯍꯣꯏꯒꯤ ꯌꯨꯝ ꯆꯪꯈꯤꯕ ꯂꯝꯕꯤ ꯑꯗꯨ ꯌꯧꯁꯤꯜꯂꯛꯂꯤ꯫ ꯁꯤꯜꯂꯛꯄ ꯃꯇꯝ ꯑꯗꯨꯗ ꯀꯅꯥꯒꯨꯝꯕ ꯑꯃꯈꯛ ꯃꯍꯥꯛꯀꯤ ꯃꯃꯥꯡ ꯊꯥꯅ ꯃꯈ꯭ꯋꯥꯡꯒ ꯀꯣꯜꯂꯤ ꯀꯣꯜꯂꯤ, ꯀꯥꯐꯩ ꯀꯥꯐꯩ ꯊꯥꯡꯈꯣꯛ ꯍꯣꯏꯒꯤ ꯊꯣꯡꯒꯥꯜꯗꯒꯤ ꯊꯣꯔꯛꯂꯤꯕꯗꯨ ꯎꯔꯦ꯫ ꯃꯌꯦꯛ ꯁꯦꯡꯅꯗꯤ ꯎꯗꯦ, ꯃꯃꯤ ꯁꯥꯃꯤ ꯑꯣꯏ ꯎꯕꯅꯤ꯫ "ꯑꯩ, ꯀꯅꯥꯅꯣ ꯁꯤꯅ? ꯍꯦ, ꯈꯨꯔꯥ ꯊꯥꯡꯈꯣꯛꯀꯤ ꯃꯃꯥ ꯍꯅꯨꯕꯤꯗꯨ ꯅꯠꯇ꯭ꯔꯅꯦ? ꯁꯣꯏꯗꯅ ꯎꯈꯤꯕ ꯇꯥꯔꯦ꯫ ꯇꯨꯝꯕ ꯌꯥꯗꯕꯗꯒꯤ ꯍꯪꯆꯤꯠ ꯂꯥꯡꯕ ꯊꯣꯛꯂꯛꯂꯤ ꯑꯣꯏꯔꯝꯅꯤ ꯃꯁꯤ꯫ ꯁ꯭ꯋꯥꯏꯗ ꯂꯩꯁꯤꯜꯂꯒ ꯂꯩꯔꯒꯦꯗ ꯑꯩ꯫" ꯃꯍꯥꯛꯅ ꯂꯩꯁꯤꯜꯂꯒ ꯂꯩꯔꯤ꯫ ꯃꯇꯝ ꯑꯗꯨꯗ ꯑꯍꯟ ꯍꯅꯨꯕꯤꯒꯤ ꯁꯑꯣꯡ ꯁꯕꯥꯟ ꯃꯥꯜꯂꯕꯗꯨꯁꯨ ꯃꯈ꯭ꯋꯥꯡ ꯏꯀꯣꯟ ꯀꯣꯟꯉꯩ ꯊꯣꯔꯛꯂꯤ, ꯆꯩꯁꯨ ꯑꯃꯒ ꯂꯣꯏꯅꯅ꯫ ꯃꯍꯥꯛꯅ ꯂꯣꯠꯂꯤꯕ ꯃꯄꯥ ꯑꯗꯨꯗ ꯃꯗꯨ ꯂꯥꯜꯂꯒ ꯇꯞꯂꯤ ꯇꯞꯂꯤ ꯆꯠꯈꯤ꯫ ꯈꯣꯃꯩꯁꯨ ꯃꯃꯤꯠꯇꯨꯅ ꯃꯨꯟꯅ ꯌꯦꯡꯂꯨꯗꯦ꯫ ꯍꯅꯨꯕꯤ ꯑꯗꯨꯕꯨ ꯃꯍꯥꯛꯀꯤ ꯃꯄꯥ ꯂꯥꯟꯈꯤꯕꯗꯨꯗ ꯃꯃꯥꯏꯗꯨ ꯂꯩꯊꯣꯛꯑꯒ ꯌꯦꯡꯉꯤ꯫ ꯑꯗꯨꯕꯨ ꯍꯧꯖꯤꯛꯇ ꯃꯄꯥ ꯂꯥꯟꯈꯤꯕꯗꯣ ꯂꯩꯔꯝꯗ꯭ꯔꯤ꯫ "ꯃꯁꯤꯒꯤ ꯍꯅꯨꯕꯤꯁꯤ ꯆꯦꯟꯕꯒ ꯍꯩꯕꯖꯥꯠꯂꯣ? ꯊꯣꯡꯒꯥꯟ ꯌꯧꯕꯗꯒꯤ ꯆꯦꯟꯊꯣꯛꯈ꯭ꯔꯕ ꯑꯣꯏꯔꯝꯅꯤ꯫ ꯐꯔꯦꯗ, ꯃꯁꯤ ꯆꯠꯈ꯭ꯔꯤꯉꯩꯁꯤꯗ ꯑꯩ ꯆꯪꯍꯧꯔꯒꯦ ꯍꯩ" ꯍꯥꯏꯗꯅ ꯃꯥ ꯄꯨꯔꯞ ꯄꯨꯔꯞ ꯆꯪꯉꯤ꯫ ꯑꯗꯨꯒ ꯌꯦꯅꯈꯥ ꯑꯗꯨꯗ ꯂꯨꯝꯂꯦ ꯍꯥꯏꯔꯒ, "ꯈꯪꯅꯤꯗꯅ ꯉꯁꯤꯗꯤ ꯈꯨꯔꯥ ꯊꯥꯡꯈꯣꯛꯀꯤ ꯀꯥ ꯃꯄꯥꯗꯣ ꯁꯤ ꯅꯠꯇ꯭ꯔꯥ? ꯃꯥꯒꯤ ꯊꯣꯡꯅꯥꯎꯁꯦ ꯃꯁꯤꯗ ꯅꯨꯡꯅ ꯁꯨꯒꯦ ꯈꯪꯅꯤꯗꯅ ꯅꯪ꯫" ꯌꯦꯅꯈꯥ ꯑꯗꯨꯗ ꯇꯥꯔꯝꯕ ꯅꯨꯡꯗꯨꯝ ꯑꯃ ꯄꯥꯏꯔꯦ ꯍꯥꯏꯔꯒ ꯃꯤꯒꯤ ꯊꯣꯡꯅꯥꯎꯗꯨꯗ ꯒꯣꯛ ꯒꯣꯛ ꯍꯥꯏꯗꯨꯅ ꯁꯨꯔꯤ꯫ ꯁꯣꯝꯗ ꯏꯃꯨꯡꯗꯨꯗꯁꯨ ꯀꯔꯤꯒꯨꯝꯕ ꯄꯥꯈꯠꯅ ꯃꯨꯔꯨꯝ ꯃꯨꯔꯨꯝ ꯁꯣꯟꯅꯕꯒꯤ ꯃꯈꯣꯜ ꯇꯥꯏ꯫ "ꯄꯥꯈꯠꯅꯔꯤꯕ ꯑꯣꯏꯔꯤꯁꯦ, ꯄꯥꯈꯠꯅꯔꯤꯕ꯫ ꯈꯪꯕ꯭ꯔꯥꯗꯣ? ꯇꯝꯅꯒꯦ꯫ ꯉꯁꯤꯗꯤ ꯑꯩꯅ ꯂꯥꯏ ꯁꯥꯗꯅ ꯇꯝꯅꯒꯗꯕꯅꯤ꯫ ꯍꯤꯔꯥ, ꯍꯟꯗꯛꯃꯨꯛꯅ ꯀꯔꯤ ꯇꯧꯅꯤ? ꯃꯍꯥꯛꯀꯤ ꯀꯥꯒꯤ ꯐꯛꯂꯥꯡꯁꯤꯗ ꯆꯣꯡꯁꯟ ꯆꯣꯡꯁꯟꯗꯅ ꯈꯣꯡꯄꯥꯛꯁꯤꯅ ꯀꯥꯎꯒꯦꯕ꯫ ꯈꯪꯉꯤꯗꯅ ꯅꯪ, ꯈꯪꯉꯤꯕ?" ꯑꯃꯨꯛ ꯈꯔ ꯆꯠꯊꯣꯛꯂꯦ ꯍꯥꯏꯔꯒ ꯆꯣꯡꯁꯤꯜꯂꯒ ꯐꯛꯂꯥꯡꯗꯨꯗ ꯙꯨꯞ ꯙꯨꯞ ꯍꯥꯏꯗꯨꯅ ꯀꯥꯎꯏ꯫ ꯏꯃꯨꯡ ꯑꯁꯣꯝꯗ "ꯍꯤ ꯍꯤ" ꯍꯥꯏꯗꯨꯅ ꯀꯤꯅꯕꯒꯤ ꯃꯈꯣꯜ ꯈꯔꯁꯨ ꯇꯥꯔꯤ꯫ ꯐꯛꯂꯥꯡ ꯑꯗꯨ ꯈꯔ ꯊꯥꯔꯞ ꯇꯧꯕꯅꯤꯅ ꯃꯍꯥꯛꯅ ꯀꯥꯎꯔꯤꯕꯗꯨ ꯊ꯭ꯔꯣꯛ ꯊ꯭ꯔꯣꯛ ꯍꯥꯏꯕ ꯅꯠꯇꯅ ꯐꯛꯄ ꯈꯣꯠꯄꯗꯤ ꯇꯧꯗꯦ꯫ ꯇꯝꯅꯔꯦꯗꯅ꯫ ꯑꯗꯨ ꯑꯣꯏꯕ ꯇꯥꯔꯕꯗꯤ ꯃꯈꯣꯏꯒꯤ ꯃꯃꯥꯡ ꯊꯣꯡ ꯑꯁꯤꯗ ꯑꯃꯨꯛ ꯇꯧꯔꯒꯦꯕ꯫ ꯈꯪꯉꯤꯗꯅ ꯃꯁꯤ꯫ ꯄ꯭ꯔꯞ ꯄ꯭ꯔꯞ ꯑꯃꯨꯛ ꯃꯥꯡꯒꯣꯜꯗꯨꯗ ꯂꯥꯛꯂꯤ꯫ ꯑꯗꯨꯒ ꯃꯈꯣꯏ ꯃꯃꯥꯡ ꯊꯣꯡꯖꯥꯎꯗꯨꯗ ꯆꯪꯁꯤꯜꯂꯒ ꯃꯈꯨꯠ ꯈꯨꯇꯨꯝꯗꯨꯅ ꯙꯣꯞ ꯙꯣꯞ ꯍꯥꯏꯗꯨꯅ ꯊꯤꯜꯂꯤ꯫ ꯑꯗꯨꯕꯨ ꯏꯃꯨꯡ ꯑꯗꯨꯗ ꯃꯍꯩ ꯃꯩ ꯀꯤꯅꯅ ꯇꯨꯃꯤꯟ ꯂꯩꯕ ꯅꯠꯇꯅ ꯀꯔꯤꯁꯨ ꯑꯇꯣꯞꯄ ꯃꯈꯣꯜ ꯑꯃꯠꯇ ꯇꯥꯗ꯭ꯔꯦ꯫ ꯋꯥꯈꯜ ꯑꯗꯨꯗ ꯈꯜꯂꯤ, "ꯀꯔꯤꯅꯣꯅꯦ, ꯈꯨꯔꯥ ꯊꯥꯡꯀꯣꯛ ꯍꯣꯏꯒꯤ ꯏꯃꯨꯡꯁꯤꯕꯨ? ꯊꯣꯛꯂꯛꯂꯒ ꯌꯦꯡꯒꯦ ꯍꯥꯏꯕꯒꯤ ꯋꯥꯈꯜꯁꯨ ꯂꯩꯇꯦ꯫ ꯀꯔꯤ ꯀꯔꯤꯅꯣ ꯃꯈꯣꯏꯅ ꯁꯣꯟꯅꯔꯤꯕꯁꯤꯕꯨ?" ꯍꯥꯏꯗꯨꯅ ꯃꯅꯥꯗꯣ ꯊꯣꯡꯅꯥ ꯑꯗꯨꯗ ꯊꯥꯡꯖꯤꯜꯂꯒ ꯂꯨꯝꯂꯒ ꯅꯞꯄꯒ ꯇꯥꯔꯤ꯫ ꯈꯖꯤꯛ ꯈꯖꯤꯛ ꯇꯥꯕ ꯐꯪꯂꯛꯂꯤ ꯏꯃꯨꯡ ꯑꯗꯨꯗ ꯊꯥꯡꯀꯣꯛꯀꯤ ꯅꯨꯄꯤ ꯑꯃꯗꯤ ꯃꯆꯥꯁꯤꯡ ꯑꯗꯨꯒ ꯂꯣꯏꯅꯅ, "ꯏꯃꯥ, ꯏꯃꯥꯕꯨ ꯀꯔꯤꯅꯣ ꯇꯧꯕꯤꯔꯤꯕꯁꯤꯕꯣ? ꯏꯃꯥ, ꯏꯃꯥꯒꯤ ꯃꯇꯝ ꯋꯥꯠꯂꯤꯌꯦ꯫ ꯅꯆꯥꯅꯁꯨ ꯑꯩꯈꯣꯏ ꯂꯩꯔꯤꯌꯦ꯫ ꯏꯃꯥꯅ ꯑꯩꯈꯣꯏꯕꯨ ꯊꯥꯗꯣꯛꯂꯝ ꯆꯠꯈ꯭ꯔꯤꯕꯁꯤꯕꯨ ꯀꯔꯤꯒꯤꯅꯣ?" ꯍꯥꯏꯗꯅ ꯊꯥꯡꯀꯣꯛꯀꯤ ꯅꯨꯄꯤꯗꯨꯅ ꯀꯞꯂꯤ꯫ ꯊꯥꯡꯀꯣꯛꯁꯨ, "ꯏꯃꯥ, ꯅꯆꯥ ꯑꯩꯈꯣꯏꯕꯨ ꯊꯥꯗꯣꯛꯂꯝ, ꯏꯃꯥꯗꯤ ꯇꯥꯏꯕꯪꯄꯥꯜ ꯑꯁꯤ ꯊꯥꯗꯣꯛꯂꯒ ꯆꯠꯂꯕ ꯑꯣꯏꯔꯦꯀꯣ, ꯏꯃꯥ" ꯍꯥꯏꯗꯅ ꯀꯞꯂꯤ꯫ ꯃꯁꯥꯗꯣ ꯁ꯭ꯋꯥꯏ ꯂꯥꯎꯏ꯫ ꯃꯅꯥꯗꯣ ꯑꯃꯨꯛ ꯊꯥꯡꯖꯤꯜꯂꯛꯂꯒ ꯃꯆꯤꯜ ꯑꯗꯨꯗ ꯇꯞꯅ ꯁꯣꯜꯂꯤ꯫ "ꯀꯩꯅꯣꯅꯦ, ꯉꯁꯥꯏ ꯊꯣꯡꯒꯥꯟꯗ ꯊꯣꯛꯈꯤꯕ ꯍꯅꯨꯕꯤꯗꯨꯕꯨ ꯃꯈꯣꯏꯅ ꯀꯞꯂꯤꯕꯁꯤꯕꯨ ꯀꯩꯅꯣ?" ꯑꯃꯨꯛꯀꯁꯨ ꯅꯞꯁꯤꯜꯂꯒ ꯇꯥꯏ꯫ ꯑꯣ ꯈꯣꯡꯉꯩ ꯃꯈꯣꯜ ꯑꯗꯨ ꯊꯣꯛꯅ ꯀꯞꯅꯔꯛꯂꯦ꯫ ꯑꯗꯨ ꯃꯁꯥꯗꯣ ꯁ꯭ꯋꯥꯏ ꯂꯥꯎꯏ꯫ ꯀꯔꯤꯅꯣꯃ ꯈꯟꯖꯤꯜꯂꯛꯂꯦ꯫ ꯊꯣꯡꯒꯥꯜ ꯑꯗꯣꯝꯗ ꯌꯦꯡꯉꯤ꯫ ꯃꯁꯥꯗꯣ ꯈꯪꯀꯤ ꯀꯤꯔꯛꯏ ꯈꯣꯡꯉꯩ꯫ "ꯀꯩꯅꯣꯗ, ꯇꯁꯦꯡꯅ ꯆꯥꯅꯃꯛꯀꯤ ꯃꯈꯣꯏꯒꯤꯁꯤꯕꯨ?" ꯍꯩ, ꯁꯨꯝꯅ ꯍꯥꯏꯔꯤꯉꯩ ꯈꯪꯍꯧꯗꯅ ꯃꯈꯣꯏꯒꯤ ꯌꯨꯝ ꯑꯁꯤꯒꯤ ꯁꯥꯏꯖꯤꯟ ꯑꯗꯨꯗ ꯀꯔꯤꯒꯨꯝꯕ ꯑꯃꯈꯛ ꯇꯣꯡꯕꯒꯤ ꯃꯑꯣꯡꯗ ꯁꯨꯔꯨ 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 ꯅꯩꯕ ꯃꯈꯣꯜ ꯇꯥꯔꯛꯂꯤ꯫ ꯁꯥꯏꯖꯤꯟꯒꯤ ꯏꯅ ꯀꯨꯞꯂꯕ ꯌꯨꯝ ꯑꯗꯨꯗ ꯃꯁꯥꯗꯣ ꯇꯞꯅ ꯇꯞꯅ ꯊꯣꯔꯛꯂꯦ ꯍꯥꯏꯔꯒ ꯃꯥꯡꯒꯣꯜ ꯃꯆꯤ ꯑꯗꯨꯗ ꯂꯦꯞꯂꯒ ꯌꯦꯡꯈꯠꯂꯤ꯫ ꯎꯔꯤ, ꯀꯔꯤꯒꯨꯝꯕ ꯃꯨꯁꯤꯟ ꯃꯨꯅ ꯃꯃꯤꯠ ꯑꯅꯤꯈꯛ ꯉꯥꯡꯁꯪ ꯉꯥꯡꯅ ꯂꯪꯅ ꯃꯉꯣꯟ ꯇꯝꯅ ꯌꯦꯡꯂꯛꯂꯤꯕ ꯁꯦꯛꯄꯤꯒꯨꯝꯅ ꯃꯁꯥ ꯑꯅꯤꯁꯨ ꯐꯜꯂꯤ꯫ "ꯏꯃꯥ, ꯏꯃꯥ, ꯏꯃꯥ, ꯏꯃꯥ" ꯍꯥꯏꯅ ꯃꯆꯤꯜ ꯑꯗꯨꯗ ꯀꯟꯅ ꯂꯥꯎꯕꯁꯨ ꯌꯥꯗꯒꯨꯝ ꯇꯧ꯫ ꯇꯞꯅ ꯁꯣꯜꯂꯒ ꯃꯆꯤꯜꯗꯨ ꯃꯈꯨꯠ ꯑꯅꯤꯅ ꯄꯥꯏꯁꯤꯜꯂꯒ ꯊꯣꯡꯒꯥꯜ ꯇꯝꯅ ꯊꯨꯛ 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 ꯆꯦꯟꯊꯣꯛꯈ꯭ꯔꯦ꯫ ꯉꯁꯥꯏ ꯃꯈꯩ ꯃꯍꯥꯛꯅ ꯃꯤꯒꯤ ꯊꯣꯡꯅꯥꯎꯗ ꯅꯨꯡꯗꯨꯝꯅ ꯁꯨꯕ ꯐꯛꯂꯥꯡꯗ ꯈꯣꯡꯄꯥꯛꯅ ꯀꯥꯎꯕꯗꯨꯗ ꯌꯨꯝꯒꯤ ꯃꯤꯑꯣꯏꯁꯤꯡ ꯑꯃꯠꯇ ꯊꯣꯛꯂꯛꯇ꯭ꯔꯤꯕꯒꯤ ꯃꯔꯝꯗꯤ ꯊꯥꯡꯀꯣꯛꯀꯤ ꯃꯃꯥꯗꯨ ꯂꯩꯇ꯭ꯔꯕꯗꯨꯅ ꯇꯝꯅꯔꯛꯂꯤꯕ ꯑꯣꯏꯗꯅ ꯃꯈꯣꯏꯅꯁꯨ ꯈꯟꯕꯅꯤ꯫ ꯑꯗꯨꯒ ꯈꯣꯡꯃꯩꯅ ꯉꯁꯥꯏ ꯊꯣꯡꯒꯥꯜꯗ ꯎꯈꯤꯕꯗꯨꯅ ꯊꯥꯡꯀꯣꯛꯀꯤ ꯃꯃꯥ ꯍꯅꯨꯕꯤ ꯃꯗꯨꯒꯤ ꯊꯋꯥꯏ ꯃꯤꯔꯦꯜꯅꯤ꯫ ꯃꯤꯍꯨꯜꯒ ꯑꯔꯩꯉꯩ ꯍꯦꯛꯇꯃꯛ ꯍꯨꯜꯂꯤ ꯍꯥꯏꯔꯒ ꯃꯌꯨꯝ ꯇꯝꯅ ꯆꯦꯜꯂꯛꯈꯤ꯫ ꯂꯝꯕꯤꯗꯨꯗꯁꯨ ꯎꯄ꯭ꯔꯥꯡ ꯎꯞꯇꯅ ꯑꯅꯤꯔꯛ ꯑꯍꯨꯝꯂꯛꯀꯁꯨ ꯃꯊꯟꯇ ꯇꯨꯁꯟꯖꯔꯤ꯫ ꯑꯗꯨꯕꯨ ꯃꯃꯩ ꯊꯪꯗꯨ ꯆꯤꯟ ꯅꯥꯁꯤꯟ ꯃꯌꯨꯝ ꯌꯧꯈ꯭ꯔꯦ꯫ ꯊꯣꯡꯗꯨ ꯇꯞꯅ ꯍꯥꯡꯗꯣꯛꯂꯦ ꯍꯥꯏꯔꯒ ꯐꯟ ꯆꯣꯡꯁꯟ ꯊꯣꯡꯗꯨ ꯂꯣꯟꯁꯤꯜꯂꯒ ꯃꯍꯥꯛꯀꯤ ꯀꯥ ꯇꯝꯅ ꯆꯪꯈꯤ꯫ ꯃꯁꯥꯗꯨ ꯉꯁꯤꯗꯤ ꯄꯪꯀꯤꯗ ꯀꯤꯔꯛꯏ꯫ ꯅꯍꯥꯟ ꯃꯈꯩ ꯑꯃꯝ ꯑꯊꯦꯡꯗ ꯆꯠꯄ ꯀꯣꯡꯒꯥꯏꯅꯤ, ꯃꯗꯨꯕꯨ ꯀꯔꯤꯁꯨ ꯀꯤꯈꯤꯗꯦ꯫ ꯑꯗꯨꯕꯨ ꯉꯁꯤꯗꯤ ꯈꯪꯀꯤ ꯀꯤꯔꯛꯏ꯫ ꯁꯨꯝꯅ ꯂꯩꯅꯔꯤꯉꯩꯗ ꯇꯥꯔꯛꯂꯤ ꯊꯥꯡꯀꯣꯛ ꯍꯣꯏꯒꯤ ꯃꯌꯨꯝꯗ ꯃꯤꯁꯤ ꯃꯤꯅꯥ ꯌꯥꯎꯕꯒꯤ ꯍꯣ ꯈꯣꯡꯅ ꯀꯞꯅꯔꯛꯄꯒꯤ ꯃꯈꯣꯜ꯫ ꯃꯇꯝ ꯑꯁꯤꯗ ꯃꯈꯣꯏꯒꯤ ꯌꯨꯝ ꯑꯁꯤꯗ ꯇꯥꯔꯛꯂꯕꯗꯨꯗꯒꯤ ꯃꯄꯥ ꯏꯕꯨꯡꯉꯣ ꯐꯝꯅꯥꯏꯕ ꯁꯝꯖꯥꯏ ꯑꯗꯨꯗꯤ ꯐꯝꯅꯥꯏꯕ ꯑꯆꯧꯕ ꯑꯃ ꯑꯣꯏꯕꯅꯤꯅ ꯃꯍꯥꯛꯇꯤ ꯊꯥꯕ ꯌꯥꯗ꯭ꯔꯗꯨꯅ ꯍꯧꯒꯠꯂꯛꯂꯤ꯫ "ꯅꯨꯄꯤ, ꯇꯥꯕ꯭ꯔꯣ? ꯊꯦꯝꯆꯥ?" ꯃꯄꯥꯒ ꯃꯃꯥ ꯍꯧꯗꯣꯛꯂꯤꯕꯗꯨ ꯃꯍꯥꯛꯁꯨ ꯇꯥꯏ꯫ "ꯍꯥ, ꯏꯅꯦ ꯀꯨꯟꯗꯣꯂꯩꯗꯣ ꯂꯩꯇ꯭ꯔ ꯃꯥꯜꯂꯤꯅꯦ꯫ ꯀꯞꯂꯛꯂꯤꯕꯁꯤ ꯃꯈꯣꯏꯗꯒꯤꯅꯤ꯫ ꯑꯩ ꯉꯥꯏꯍꯥꯛ ꯌꯧꯔꯨꯗ꯭ꯔꯕꯗꯤ ꯐꯖꯔꯔꯣꯏ, ꯌꯧꯔꯨꯗ꯭ꯔꯕꯁꯨ ꯌꯥꯔꯣꯏ꯫ ꯃꯁꯥꯗꯨ ꯌꯥꯝꯅ ꯀꯟꯅ ꯉꯝꯗꯦꯅ, ꯉꯁꯤ ꯍꯣꯔꯦꯟ ꯍꯌꯦꯡ ꯈꯪꯗ꯭ꯔꯦꯅ ꯉꯁꯥꯏ ꯊꯥꯡꯈꯣꯛꯅꯁꯨ ꯍꯥꯏꯐꯦꯠ ꯍꯥꯏꯔꯛꯄꯅꯤ꯫ ꯃꯗꯨ ꯑꯣꯏꯔꯝ ꯇꯥꯏ꯫ ꯑꯩ ꯏꯔꯦꯟꯖꯅ ꯂꯩꯔꯝꯃꯨ, ꯅꯆꯥꯁꯤꯒ ꯂꯩꯔꯝꯃꯨꯀꯣ꯫" "ꯃꯄꯥ, ꯑꯁ, ꯆꯠꯄꯤꯈ꯭ꯔꯅꯨ, ꯅꯣꯡꯉꯥꯜꯂꯒ ꯑꯣꯏꯅ ꯆꯠꯂꯣꯗꯅ꯫" "ꯍꯩ, ꯌꯥꯗꯦꯅꯦ ꯍꯩ꯫ ꯂꯩꯕꯥꯛꯁꯤꯒꯤ ꯐꯝꯅꯥꯏꯕ ꯑꯃ ꯑꯣꯏꯔꯤꯕꯅꯤꯅ ꯃꯗꯨ ꯆꯤꯊ ꯅꯥꯟꯊꯕꯗ ꯐꯖꯔꯣꯏꯗꯣꯔꯤꯕꯅꯤꯅꯦ꯫ ꯂꯩꯀꯥꯏꯁꯤꯒꯤꯗꯤ ꯅꯤꯡꯊꯧꯒꯤ ꯃꯍꯨꯠ ꯁꯤꯟꯅ ꯑꯩꯅ ꯄꯨꯝꯅꯃꯛ ꯌꯦꯡꯁꯤꯟꯕꯤꯕꯁꯤ ꯃꯁꯥꯅ ꯇꯥꯕꯅꯤ꯫ ꯑꯋꯥꯠ ꯑꯄꯥ ꯂꯩꯔꯕꯁꯨ ꯅꯤꯡꯊꯧꯒꯤ ꯃꯍꯨꯠ ꯁꯤꯟꯅ ꯑꯩꯅ ꯂꯣꯏꯅ ꯃꯦꯟꯒꯗꯣꯔꯤꯕꯅꯤ꯫ ꯏꯅꯤꯡꯊꯧꯅꯁꯨ ꯑꯩꯉꯣꯟꯗ ꯁꯤꯟꯅꯕꯤꯔꯛꯂꯤꯕꯗꯨꯅꯤ꯫ ꯍꯣꯏ, ꯂꯩꯔꯝꯃꯨ, ꯂꯩꯔꯝꯃꯨ, ꯑꯩ ꯆꯠꯂꯦ꯫" ꯁꯤ ꯍꯥꯏꯔꯒ ꯈꯨꯗꯩ ꯑꯃꯈꯛ ꯁꯦꯠꯂꯒ ꯃꯁꯥꯗ ꯂꯦꯡꯌꯥꯟ ꯈꯨꯗꯩ ꯑꯃꯒ ꯌꯥꯟꯁꯤꯜꯂꯒ ꯐꯨꯔꯤꯠ ꯑꯃꯈꯛ ꯂꯤꯠꯂꯤ ꯍꯥꯏꯔꯒ ꯄꯨꯔꯞ ꯄꯨꯔꯞ ꯊꯣꯛꯈꯤꯔꯝꯃꯤ꯫ ꯃꯈꯨꯠꯇ ꯂꯥꯔꯇꯦꯟ ꯊꯥꯎꯃꯩ ꯑꯃꯁꯨ ꯄꯥꯏꯈꯤ꯫ ꯃꯗꯨꯗꯒꯤ ꯐꯨꯛ ꯂꯥꯎꯅ ꯍꯧꯒꯠꯂꯒ ꯃꯊꯟꯇ ꯀꯤꯔꯛꯂꯗꯨꯅ ꯊꯣꯃꯩꯁꯨ ꯃꯃꯥꯅ ꯇꯨꯝꯂꯨꯔꯤꯕ ꯀꯥꯗꯨꯒꯤ ꯊꯣꯡꯖꯤꯟ ꯄꯥꯟꯗ ꯂꯦꯞꯂꯒ "ꯏꯃꯥ" ꯍꯥꯏꯗꯨꯅ ꯈꯪꯀꯧ ꯀꯧꯔꯨꯏ꯫ ꯃꯃꯥꯗꯨꯁꯨ ꯈꯪꯄ꯭ꯔꯦꯛ ꯈꯪꯏ꯫ ꯑꯁꯨꯝꯅ ꯃꯉꯣꯟꯗ ꯊꯣꯛꯈꯤꯕ ꯇꯧꯕꯗꯣ ꯃꯃꯥꯒꯤ ꯃꯐꯝꯗ ꯑꯁꯦꯡꯕ ꯂꯣꯏꯅꯃꯛ ꯍꯥꯏꯔꯝꯃꯤ꯫ ꯃꯍꯥꯛꯅ ꯐꯅ ꯍꯨꯔꯥꯜꯂꯨꯕ, ꯐꯠꯇ ꯆꯤꯊꯤ ꯇꯧꯔꯨꯕ ꯇꯥꯔꯕꯁꯨ ꯃꯃꯥꯒꯤ ꯃꯐꯝꯗꯗꯤ ꯁꯤꯠ ꯁꯤꯠ ꯅꯥꯟꯅ ꯍꯥꯏꯗꯣꯛꯄꯅꯤ꯫ ꯃꯃꯥꯅꯗꯤ ꯃꯄꯥꯒꯤ ꯃꯐꯝꯗꯗꯤ ꯇꯝꯊꯣꯛꯇꯦ꯫ ꯃꯗꯨ ꯇꯥꯔꯨꯕꯗ ꯊꯦꯝꯆꯥꯗꯤ ꯃꯛꯂꯥꯛ ꯅꯤꯛꯄꯅ ꯂꯣꯏꯔꯦ꯫ ꯅꯨꯃꯤꯠꯁꯤꯒꯤ ꯅꯣꯡꯉꯥꯟꯕꯗꯅꯤ꯫ ꯅꯣꯡꯉꯥꯜꯂꯛꯂꯕ ꯃꯇꯝ ꯑꯗꯨꯗ ꯃꯌꯥꯝꯗꯣ ꯃꯍꯩ ꯃꯍꯩ ꯋꯥ ꯋꯥ ꯂꯥꯎꯅꯔꯛꯂꯤ꯫ ꯁꯝꯖꯥꯏꯁꯨ ꯃꯅꯥꯀꯣꯡ ꯑꯗꯨꯗ ꯇꯥꯔꯔꯦ꯫ ꯊꯥꯡꯈꯣꯛ ꯃꯃꯥꯏ ꯃꯃꯤꯠ ꯏꯄꯣꯝ ꯄꯣꯝꯈꯩ ꯃꯍꯥꯛꯅ ꯉꯔꯥꯡ ꯎꯍꯧꯕꯗꯣ ꯄꯨꯝꯅꯃꯛ ꯇꯝꯂꯤ꯫ ꯃꯃꯥ ꯂꯩꯇ꯭ꯔꯕꯗꯨꯗꯒꯤ ꯃꯍꯥꯛ ꯃꯊꯃꯣꯏꯗꯨ ꯁꯣꯛꯂꯔꯗꯨꯅ ꯃꯃꯥꯒꯤ ꯑꯁꯤꯕ ꯍꯛꯆꯥꯡꯗꯨꯗꯒꯤ ꯊꯣꯔꯛꯂꯒ ꯃꯄꯥꯜ ꯊꯣꯛꯂꯛꯄꯅꯤ꯫ ꯃꯍꯥꯛꯅ ꯍꯦꯛ ꯃꯄꯥꯜ ꯊꯣꯛꯂꯛꯄꯒ ꯇꯥꯟꯖꯥ ꯆꯥꯅꯅ ꯃꯥꯡꯒꯣꯜ ꯑꯗꯨꯗ ꯂꯦꯞꯂꯝꯂꯤꯕ ꯈꯣꯃꯩꯅ ꯈꯪꯕꯣꯏ ꯂꯥꯛꯄꯣꯏ ꯃꯆꯤꯜ ꯑꯗꯨꯕꯨ ꯃꯦꯜꯂꯒ "ꯏꯃꯥ, ꯏꯃꯥ" ꯁꯣꯟꯅ ꯊꯣꯡꯒꯥꯜꯂꯣꯝꯗ ꯆꯦꯟꯊꯣꯛꯈꯤꯕꯗꯨ ꯃꯗꯨꯃꯛꯅꯤ ꯇꯝꯂꯔꯤꯕ꯫ ꯃꯗꯨ ꯇꯥꯔꯨꯕꯗ ꯐꯝꯅꯥꯏꯕ ꯁꯝꯖꯥꯏꯗꯤ ꯃꯤꯌꯥꯝ ꯃꯥꯡ ꯑꯗꯨꯗ ꯃꯃꯥꯏ ꯏꯀꯥꯏ ꯐꯤꯔꯨꯛ ꯈꯣꯝꯂꯤ, ꯍꯥꯏꯒꯠꯄ ꯉꯝꯗ꯭ꯔꯦ꯫ ꯊꯥꯡꯈꯣꯛꯅ ꯃꯃꯥꯏ ꯃꯃꯤꯠ ꯏꯄꯣꯝ ꯄꯣꯝꯉꯩ ꯃꯊ꯭ꯋꯥꯏ ꯅꯨꯡꯉꯥꯏꯇꯅ ꯍꯥꯏꯔꯤ, "ꯐꯝꯅꯥꯏꯕ ꯑꯉꯝꯕꯧ, ꯑꯩꯈꯣꯏꯗꯤ ꯀꯔꯤꯁꯨ ꯈꯪꯖꯕ ꯅꯠꯇꯦ꯫ ꯃꯍꯥꯛꯅ ꯉꯔꯥꯡ ꯃꯥꯡꯒꯣꯜ ꯑꯁꯤꯗ ꯂꯦꯞꯂꯒ ꯑꯩꯈꯣꯏꯒꯤ ꯌꯨꯝꯒꯤ ꯁꯥꯏꯖꯤꯜ ꯑꯁꯤꯗ ꯃꯤꯠꯌꯦꯡ ꯊꯝꯂꯒ ꯂꯩꯔꯝꯕꯅꯤ꯫ ꯑꯩꯅ ꯍꯦꯛ ꯊꯣꯛꯂꯛꯄꯒ ꯑꯩꯁꯨ ꯋꯥꯈꯜ ꯅꯨꯡꯉꯥꯏꯇꯅ ꯊꯣꯛꯂꯛꯄꯒ ꯇꯁꯦꯡꯅ ꯎꯍꯧꯔꯕꯅꯤ꯫ ꯃꯗꯨꯗꯒꯤ ꯊꯣꯡ ꯍꯥꯡꯗꯣꯛꯄꯒꯤ ꯃꯈꯣꯜ ꯇꯥꯕꯗꯨꯅꯅ ꯈꯪꯗꯦ, ꯃꯍꯥꯛ ꯆꯦꯟꯈ꯭ꯔꯤꯕꯅꯤ ꯃꯊꯨꯟ ꯊꯥꯡꯒꯠꯂꯦ꯫ ꯃꯤꯌꯥꯝꯁꯨ ꯇꯥꯕꯤꯌꯨ, ꯃꯁꯤꯕꯨ ꯀꯔꯤꯅꯣ ꯑꯣꯏꯔꯤꯕ? ꯃꯍꯥꯛ ꯉꯁꯤ ꯉꯁꯤꯁꯨ ꯍꯨꯔꯥꯟ ꯆꯤꯟꯊꯤꯕ ꯂꯦꯞꯇ꯭ꯔꯤ ꯍꯥꯏꯕꯅꯤ꯫ ꯑꯗꯨꯒ ꯑꯩꯒꯤ ꯌꯨꯝꯒꯤ ꯊꯣꯡꯅꯥꯎꯗ ꯅꯨꯡꯅ ꯁꯨꯔꯛꯈꯤꯕ, ꯐꯛꯂꯥꯡꯁꯤꯗ ꯈꯣꯡꯄꯥꯛꯅ ꯆꯣꯡꯁꯤꯜꯂꯒ ꯀꯥꯎꯔꯛꯈꯤꯕꯗꯨꯁꯨ ꯑꯩꯗꯤ ꯏꯃꯥ ꯂꯩꯈꯤꯗꯕꯒꯤ ꯇꯝꯅꯔꯤꯕꯣꯏ ꯅꯤꯡꯕꯅꯤ꯫ ꯑꯗꯨꯕꯨ ꯃꯍꯥꯛꯅ ꯑꯇꯝꯅꯅ ꯇꯧꯕꯅꯤ ꯉꯔꯥꯡꯒꯤꯗꯣ꯫ ꯑꯩ ꯈꯪꯂꯦ, ꯑꯩ ꯈꯪꯉꯛꯂꯦ꯫ ꯃꯈꯥ ꯇꯥꯅ ꯑꯩꯈꯣꯏꯗꯤ ꯂꯩꯀꯥꯏꯁꯤꯗ ꯂꯩꯕ ꯉꯝꯂꯔꯣꯏ꯫ ꯑꯉꯝꯕ ꯊꯧꯕ, ꯅꯍꯥꯛꯅ ꯀꯔꯤ ꯇꯧꯕꯤꯒꯗꯕ ꯍꯥꯏꯕꯗꯨ ꯑꯩꯈꯣꯏ ꯃꯌꯥꯝꯗ ꯍꯥꯏꯕꯤꯌꯨ꯫ ꯑꯩꯈꯣꯏꯕꯨ ꯀꯔꯤ ꯏꯔꯥꯜ ꯂꯩꯕꯅꯅꯣ ꯅꯍꯥꯛꯀꯤ ꯅꯆꯥꯅꯤꯄꯥꯅ ꯑꯁꯨꯛ ꯌꯥꯝꯅ ꯑꯣꯠꯄꯤꯔꯤꯕ? ꯍꯥꯏꯗꯨꯅ ꯑꯣ ꯈꯣꯡꯉꯤ ꯀꯞꯂꯤ꯫ ꯉꯁꯤꯁꯨ ꯃꯐꯝ ꯑꯁꯤꯗ, ꯑꯁꯤꯐꯝꯁꯤꯗ ꯇꯤꯜꯂꯤꯔꯤꯕ ꯃꯤꯌꯥꯝ ꯑꯗꯨꯁꯨ ꯁꯥꯎꯅꯔꯛꯂꯤ꯫ ꯃꯊꯃꯣꯏꯗꯨ ꯄ꯭ꯔꯣꯛ ꯄ꯭ꯔꯣꯛ ꯆꯥꯛꯅ ꯃꯆꯤꯜꯗ ꯐꯝꯅꯥꯏꯕꯁꯤꯒꯤ ꯃꯊꯛꯇ ꯋꯥ ꯀꯌꯥ ꯉꯥꯡꯕ ꯉꯝꯗꯕꯗꯨꯁꯨ ꯉꯥꯡꯅꯔꯛꯂꯤ꯫ ꯑꯉꯥꯡ ꯐꯥꯎꯕ ꯉꯔꯥꯡ ꯂꯝꯕꯤꯗ ꯐꯤꯕꯨꯜ ꯍꯥꯕꯤ ꯁꯥꯟꯅꯔꯝꯕꯗꯨꯕꯨ ꯇꯥꯞ ꯇꯥꯞ ꯄꯥꯏꯔꯒ ꯂꯥꯛ ꯂꯥꯛꯇꯨꯅ ꯂꯪꯉꯤ ꯍꯥꯏꯗꯨꯅ ꯃꯃꯥ ꯃꯄꯥꯁꯤꯡ ꯑꯗꯨꯅꯁꯨ ꯇꯝꯂꯛꯂꯤ꯫ ꯁꯤꯗꯁꯨ ꯅꯠꯇꯅ ꯕꯣꯔꯣꯖꯥꯎꯅꯁꯨ ꯃꯍꯥꯛꯀꯤ ꯌꯦꯅꯈꯥꯗ ꯄꯥꯟꯖꯔꯤꯕ, ꯅꯨꯃꯤꯠ ꯊꯥꯒꯨꯝ ꯌꯦꯡꯖꯔꯤꯕ, ꯃꯔꯨ ꯂꯣꯛꯀꯦꯅ ꯊꯝꯖꯔꯤꯕ ꯈꯣꯡꯗ꯭ꯔꯨꯝ ꯑꯁꯥꯡꯕꯤꯗꯨꯕꯨ ꯍꯨꯔꯒ ꯃꯍꯥꯛꯅ ꯄꯨꯈꯤꯕꯅꯤ꯫ ꯂꯩꯔꯛ ꯈꯨꯜꯂꯛꯀꯤ ꯃꯤꯅ ꯊꯦꯡꯅꯕꯗꯒꯤ ꯇꯝꯂꯛꯏ, ꯑꯩꯒꯤ ꯈꯣꯡꯗ꯭ꯔꯨꯝꯗꯨ ꯍꯨꯔꯥꯟꯈꯤꯕꯅꯤ ꯍꯥꯏꯕꯅꯆꯤꯡꯕ ꯀꯌꯥ ꯇꯝꯂꯛꯂꯤ꯫ ꯃꯗꯨꯗꯒꯤ ꯁꯝꯖꯥꯏ ꯃꯩꯈ꯭ꯔꯥ ꯀ꯭ꯔꯛ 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 ꯆꯤꯛꯂꯤ ꯍꯥꯏꯔꯒ ꯃꯍꯥꯛꯅ ꯍꯦꯛ ꯊꯕꯛ ꯆꯠꯄꯗ ꯂꯣꯏꯅꯔꯤꯕ ꯆꯩꯁꯨ ꯑꯀꯣꯟꯕꯤꯗꯨꯒ ꯂꯣꯏꯅꯅ ꯃꯍꯥꯛ ꯄꯔꯣꯔꯣ ꯊꯣꯛꯂꯛꯏ꯫ ꯃꯤꯌꯥꯝ ꯑꯗꯨꯁꯨ ꯃꯍꯩ ꯃꯍꯩ ꯆꯠꯈ꯭ꯔꯤꯕ ꯑꯉꯝꯕ ꯐꯝꯅꯥꯏꯕ ꯁꯝꯖꯥꯏꯒꯤ ꯃꯇꯨꯡꯗ ꯏꯟꯅꯈꯤꯕꯁꯨ ꯌꯥꯎꯏ꯫ ꯀꯔꯤ ꯇꯧꯒꯗꯕꯅꯣ ꯍꯥꯏꯗꯅ ꯁꯤꯐꯝꯗꯨꯗ ꯃꯤꯑꯣꯏ ꯈꯔꯁꯨ ꯑꯗꯨꯃꯛ ꯂꯩꯍꯧꯔꯤ꯫ ꯁꯝꯖꯥꯏ ꯃꯃꯥꯏ ꯃꯃꯤꯠ ꯉꯥꯡꯁꯪ ꯉꯥꯡꯂꯤ, ꯉꯁꯤꯒꯨꯝꯅ ꯃꯍꯥꯛ ꯁꯥꯎꯕ ꯑꯃꯨꯛꯇ ꯌꯥꯎꯗ꯭ꯔꯤ꯫ ꯐꯤꯉꯧ ꯁꯤꯜꯂꯕ ꯃꯤ ꯀꯌꯥꯁꯨ ꯃꯇꯨꯡ ꯑꯗꯨꯗ ꯏꯟꯅꯔꯛꯄꯒ ꯂꯣꯏꯅꯅ ꯄꯦꯟꯗ꯭ꯔꯕ ꯃꯃꯥ ꯃꯄꯥꯁꯤꯡ ꯑꯃꯗꯤ ꯃꯌꯨꯝ ꯃꯌꯨꯝꯒꯤ ꯄꯣꯠ ꯆꯩ ꯃꯥꯡꯂꯤꯕ ꯃꯤꯑꯣꯏꯁꯤꯡꯁꯨ ꯏꯟꯅꯔꯛꯂꯤ꯫ ꯁꯣꯝꯗꯅ ꯈꯣꯃꯩꯗꯤ ꯃꯆꯤꯟ ꯃꯌꯥ ꯁꯦꯡꯂꯦ ꯍꯥꯏꯔꯒ ꯃꯪꯒꯣꯜ ꯑꯗꯨꯗ ꯉꯔꯥꯡꯒꯤ ꯅꯤꯡꯁꯪ ꯅꯤꯡꯁꯪ ꯃꯪꯂꯒ ꯂꯩꯔꯤ꯫ ꯃꯆꯤꯜꯗꯁꯨ ꯁꯣꯜꯂꯤ, "ꯑꯩ ꯑꯃꯨꯛ ꯍꯟꯅ ꯍꯨꯔꯥꯜꯂꯔꯣꯏ, ꯑꯩ ꯑꯃꯨꯛ ꯍꯟꯅ ꯇꯧꯔꯔꯣꯏ, ꯑꯃꯨꯛ ꯍꯟꯅ ꯄꯥꯕꯅ ꯌꯥꯗꯕ ꯊꯕꯛ ꯇꯧꯖꯔꯔꯣꯏ, ꯑꯩ ꯈꯤꯔꯦ, ꯑꯩ ꯂꯥꯟꯈ꯭ꯔꯦ" ꯃꯆꯤꯜ ꯑꯗꯨꯗ ꯁꯣꯜꯂꯤ, ꯉꯔꯥꯡꯒꯤꯗꯨꯗ ꯀꯨꯊꯤꯔꯗꯅ꯫ ꯁꯨꯝꯅ ꯂꯩꯔꯤꯉꯩ ꯄ꯭ꯔꯞ ꯄ꯭ꯔꯞ ꯃꯄꯥ ꯐꯝꯅꯥꯏꯕ ꯁꯝꯖꯥꯏꯗꯨ ꯆꯪꯁꯤꯜꯂꯛꯂꯦ ꯍꯥꯏꯔꯒ ꯋꯥꯍꯩ ꯀꯔꯤꯁꯨ ꯍꯥꯏꯗꯅ ꯆꯩꯁꯨ ꯑꯀꯣꯟꯕꯤꯗꯨꯅ ꯍꯦꯛꯇ ꯗꯣꯝ ꯗꯣꯝ ꯍꯥꯏꯗꯨꯅ ꯀꯟꯊꯠꯄꯅꯤ, ꯐꯨꯊꯕꯅꯤ꯫ ꯑꯃꯨꯛꯇ ꯑꯣꯏꯕ ꯃꯌꯥꯝ ꯑꯗꯨꯁꯨ ꯀꯜꯂꯛ ꯄꯦꯜꯂꯤ ꯍꯥꯏꯗꯨꯅ ꯁꯣꯟꯅꯔꯤ꯫ ꯏꯃꯨꯡꯗꯒꯤ ꯊꯦꯝꯆꯥꯁꯨ ꯊꯣꯔꯛꯂꯦ ꯍꯥꯏꯔꯒ ꯃꯆꯥꯅꯤꯄꯥꯗꯨꯕꯨ ꯈꯥꯝꯅꯕ ꯍꯣꯠꯅꯩ꯫ ꯑꯗꯨꯕꯨ ꯇꯥꯗꯦ꯫ ꯊꯦꯝꯆꯥꯗꯨ ꯑꯣꯏꯗꯨꯅ ꯂꯥꯛꯇꯨꯅ ꯏꯟꯊꯣꯔꯛꯏ꯫ ꯃꯆꯥꯅꯤꯄꯥꯗꯨꯕꯨ ꯇꯝꯊꯤꯅ ꯏꯍꯤꯡ ꯅꯥꯍꯤꯡ ꯁꯥꯡꯉꯩ ꯐꯨꯗꯠꯂꯤ꯫ ꯑꯗꯨꯒ ꯁꯝꯖꯥꯏ ꯍꯤꯡꯁꯥꯁꯨꯔ ꯃꯄꯤ ꯍꯣꯜꯂꯔꯦ ꯍꯥꯏꯔꯒ ꯃꯪꯒꯣꯜ ꯑꯗꯨꯗ ꯃꯍꯥꯛꯀꯤ ꯏ ꯅꯥꯏ ꯇꯩꯔꯕ ꯆꯩꯁꯨ ꯑꯀꯣꯟꯕꯤꯗꯨ ꯄꯥꯏꯔꯒ ꯃꯤꯌꯥꯝ ꯑꯗꯨꯗ ꯍꯥꯏ, "ꯈꯨꯜ ꯑꯁꯤꯒꯤ, ꯂꯩꯀꯥꯏ ꯑꯁꯤꯒꯤ ꯅꯨꯡꯁꯤꯔꯕ ꯑꯩꯒꯤ ꯏꯔꯩꯆꯥꯁꯤꯡ, ꯏꯆꯥꯒꯤ ꯃꯍꯨꯠ ꯁꯤꯜꯂꯒ ꯂꯥꯜꯂꯦ ꯍꯥꯏꯖꯔꯤ꯫ ꯑꯗꯨꯒ ꯑꯩꯒꯤ ꯃꯊꯣꯡ ꯍꯨꯛꯇ꯭ꯔꯕ ꯏꯆꯥꯁꯤ ꯉꯁꯤꯗꯤ ꯃꯍꯥꯛꯀꯤ ꯐꯪꯐꯝ ꯊꯣꯛꯄ ꯆꯩꯔꯥꯛ ꯑꯩꯅ ꯄꯤꯔꯒꯅꯤ꯫" ꯃꯌꯥꯝ ꯑꯗꯨ ꯄꯥꯈꯠꯅꯕꯒ ꯂꯣꯏꯅꯅ ꯌꯦꯡꯂꯤ ꯁꯝꯖꯥꯏꯗ꯫ ꯁꯝꯖꯥꯏꯒꯤ ꯃꯒꯨꯟ ꯈꯨꯜ ꯂꯩꯀꯥꯏꯁꯤꯒꯤ ꯃꯤꯑꯣꯏ ꯄꯨꯝꯅꯃꯛꯅ ꯈꯪꯕꯅꯤ꯫ ꯑꯔꯥꯏꯕ ꯃꯤ ꯅꯠꯇꯦ꯫ ꯃꯃꯥ ꯏꯕꯦꯝꯃ ꯊꯦꯝꯆꯥꯗꯤ ꯄꯥꯈꯠꯄꯅ ꯑꯃꯨꯛꯇ ꯑꯣꯏꯕ ꯃꯁꯥ ꯊꯛ ꯊꯛ ꯅꯤꯛꯈ꯭ꯔꯦ꯫ ꯃꯆꯥꯅꯤꯄꯥ ꯁꯣꯛꯂꯤꯕꯗꯨꯕꯨ ꯃꯍꯥꯛꯅ ꯀꯣꯟꯈꯠꯂꯒ ꯃꯍꯥꯛꯀꯤ ꯃꯄꯨꯔꯣꯏꯕꯗ ꯃꯄꯤ ꯇꯥꯅ ꯌꯦꯡꯂꯤ꯫ ꯁꯝꯖꯥꯏꯅ, "ꯑꯩꯅ ꯍꯥꯏꯔꯤꯕꯁꯤꯅꯤ, ꯑꯩꯅ ꯃꯉꯣꯟꯗ ꯄꯤꯐꯝ ꯊꯣꯛꯄ, ꯐꯪꯐꯝ ꯊꯣꯛꯄ ꯆꯩꯔꯥꯛ ꯄꯤꯔꯔꯒꯅꯤ꯫" ꯌꯥ ꯃꯆꯣꯡ ꯄꯥꯛ ꯅꯥꯏꯗꯕ ꯃꯤꯌꯥꯝ ꯑꯗꯨ ꯀꯔꯤ ꯍꯥꯏꯔꯛꯀꯗꯕꯅꯣ ꯃꯌꯥ ꯀꯥꯈꯠꯇꯨꯅ ꯇꯥꯅꯔꯤ꯫ "ꯉꯁꯤ ꯅꯨꯃꯤꯠꯁꯤꯗꯒꯤ ꯑꯩꯒꯤ ꯏꯆꯥꯅꯤꯄꯥ ꯈꯣꯃꯩ ꯈꯨꯜ ꯑꯁꯤꯗ ꯂꯩꯕ ꯌꯥꯔꯔꯣꯏ꯫ ꯃꯍꯥꯛ ꯂꯣꯏ ꯊꯥꯔꯒꯅꯤ꯫" ꯃꯌꯥꯝ ꯑꯗꯨ ꯑꯃꯨꯛꯇ ꯑꯣꯏꯕ ꯃꯌꯥ ꯀꯥꯔꯒ ꯌꯦꯡꯅꯈ꯭ꯔꯦ꯫ ꯃꯇꯝ ꯑꯗꯨꯗ ꯃꯍꯥꯛꯀꯤ ꯂꯣꯏꯅꯕꯤ ꯊꯦꯝꯆꯥꯁꯨ ꯆꯪꯁꯤꯜꯂꯛꯂꯒ ꯃꯄꯨꯔꯣꯏꯕꯒꯤ ꯃꯈꯣꯡ ꯀꯣꯟꯅ ꯀꯞꯂꯒ ꯍꯥꯏꯖꯔꯤ, "ꯀꯔꯤꯅꯣ, ꯀꯔꯤꯅꯣ ꯇꯥꯛꯄꯤꯔꯤꯕꯗꯨꯕꯨ ꯑꯉꯝꯕ? ꯑꯉꯝꯕ ꯏꯕꯨꯡꯉꯣ, ꯅꯆꯥꯒꯤ ꯊꯋꯥꯏꯗꯗꯤ ꯑꯃꯨꯛꯇꯗꯤ ꯀꯟꯕꯤꯌꯨ꯫ ꯂꯣꯏ ꯊꯥꯕꯤꯒꯅꯨ ꯅꯆꯥꯕꯨ꯫ ꯅꯆꯥ ꯂꯣꯏ ꯊꯥꯈ꯭ꯔꯕꯗꯤ ꯀꯝꯗꯧꯅ ꯃꯐꯝ ꯑꯁꯤꯗ ꯍꯜꯂꯛꯀꯅꯤ?" "ꯑꯩꯅ ꯍꯥꯏꯈ꯭ꯔꯕꯗꯤ ꯍꯥꯏꯈ꯭ꯔꯦ, ꯃꯃꯥ꯫ ꯅꯆꯥ ꯃꯊꯣꯡ ꯍꯨꯛꯇ꯭ꯔꯕꯁꯤꯕꯨ ꯑꯩꯅ ꯂꯣꯏ ꯊꯥꯒꯅꯤ꯫ ꯅꯨꯡꯖ꯭ꯔꯦꯡ ꯈꯨꯜ ꯇꯝꯅ ꯃꯍꯥꯛꯄꯨ ꯂꯣꯏ ꯊꯥꯒꯅꯤ꯫ ꯑꯩꯅ ꯍꯥꯏꯔꯤꯕꯁꯤꯅꯤ, ꯃꯁꯤ ꯑꯩꯒꯤ ꯂꯦꯡꯗ꯭ꯔꯕ ꯋꯥꯁꯛꯅꯤ꯫ ꯀꯅꯥꯅꯁꯨ ꯍꯣꯡꯍꯟꯕ ꯉꯝꯂꯔꯣꯏ꯫" ꯂꯩꯀꯥꯏ ꯃꯤꯌꯥꯝ ꯑꯗꯨ ꯉꯛꯅ ꯌꯦꯡꯅꯔꯒ ꯂꯩꯔꯤ꯫ ꯏꯍꯤꯡ ꯅꯥꯍꯤꯡ ꯇꯥꯅ ꯃꯄꯥꯅꯁꯨ ꯐꯨꯕꯤꯔꯕ ꯈꯣꯃꯩ ꯃꯁꯥꯗꯨ ꯏ ꯃꯔꯤꯛ ꯃꯔꯤꯛ ꯇꯥꯅ ꯁꯤꯠꯂꯔꯒ ꯆꯪꯁꯤꯜꯂꯛꯂꯒ ꯃꯄꯥꯒꯤ ꯃꯈꯣꯡꯗꯨ ꯀꯣꯜꯂꯒ ꯃꯄꯥꯒꯤ ꯈꯣꯡꯅꯝ ꯑꯗꯨꯗ ꯃꯔꯥꯏꯕꯛꯇꯨ ꯊꯝꯅ ꯂꯥꯜꯂꯤ ꯍꯥꯏꯕꯒꯨꯝ ꯍꯥꯏꯖꯔꯤ꯫ ꯋꯥꯗꯤ ꯉꯥꯡꯕ ꯉꯝꯖꯗ꯫ ꯃꯄꯥꯅꯤ, ꯃꯆꯥ ꯃꯊꯣꯡ ꯐꯅ ꯍꯨꯛꯇ꯭ꯔꯕꯁꯨ, ꯐꯅ ꯐꯠꯇ꯭ꯔꯕꯁꯨ ꯀꯅꯥꯅꯕꯨ ꯅꯨꯡꯁꯤꯔꯣꯏ? ꯃꯆꯥꯅꯤꯄꯥꯗꯨꯕꯨ ꯃꯍꯥꯛꯅ ꯃꯊꯃꯣꯏꯗ ꯅꯨꯡꯁꯤꯕꯗꯤ ꯄꯣꯛꯂꯤꯕꯅꯤ꯫ ꯃꯃꯤꯠꯇ ꯃꯄꯤ ꯊꯥꯡꯅ ꯇꯥꯔꯦ ꯍꯥꯏꯔꯒ, "ꯉꯁꯤꯗꯒꯤ ꯅꯍꯥꯛ ꯈꯨꯜ ꯑꯁꯤ ꯊꯥꯗꯣꯛꯂꯒ ꯅꯨꯡꯖ꯭ꯔꯦꯡ ꯈꯨꯜ ꯇꯝꯅ ꯆꯠꯀꯗꯕꯅꯤ꯫ ꯅꯍꯥꯛ ꯃꯐꯝ ꯑꯗꯨꯗ ꯂꯣꯏ ꯊꯥꯅ ꯂꯣꯏꯃꯤ ꯑꯣꯏꯅ ꯂꯩꯔꯨꯒꯗꯕꯅꯤ꯫" "ꯀꯔꯤ ꯍꯥꯏꯕ ꯃꯄꯥ? ꯑꯃꯨꯛꯇꯗꯤ ꯅꯆꯥꯅꯤꯄꯥ ꯑꯁꯤꯕꯨ ꯈꯨꯜ ꯑꯁꯤꯗ ꯍꯜꯂꯛꯄꯒꯤ ꯑꯌꯥꯕ ꯄꯤꯕꯤꯌꯨ, ꯑꯌꯥꯕ ꯄꯤꯕꯤꯌꯨ꯫" ꯈꯨꯟꯖꯥꯁꯤꯡ ꯑꯗꯨꯗꯤ ꯀꯩꯝꯇ ꯍꯥꯏꯗꯦ꯫ ꯃꯆꯥꯅꯤꯄꯥꯗꯨꯅꯁꯨ ꯃꯄꯤ ꯆꯗꯨꯝ ꯇꯥꯅ ꯃꯄꯥꯒꯤ ꯈꯣꯡꯂꯝ ꯑꯗꯨꯗ ꯃꯄꯤ ꯑꯃꯗꯤ ꯏꯈꯦꯡ ꯀꯌꯥꯒ ꯂꯣꯏꯅꯅ ꯈꯨꯔꯨꯝꯖꯔꯤ꯫ ꯃꯄꯥꯅ, "ꯐꯔꯦ, ꯈꯨꯟꯖꯥ ꯃꯌꯥꯝꯁꯤꯡꯁꯨ ꯑꯩꯅ ꯍꯥꯏꯔꯤꯕꯁꯤꯗ, ꯏꯆꯥꯗ ꯄꯤꯔꯤꯕ ꯆꯩꯔꯥꯛ ꯑꯁꯤꯗ ꯄꯦꯟꯕꯤꯗ꯭ꯔꯕꯁꯨ ꯍꯥꯏꯕꯤꯌꯨ꯫ ꯏꯆꯥ ꯅꯤꯄꯥ ꯑꯁꯤꯕꯨ ꯑꯩꯅ ꯅꯨꯡꯖ꯭ꯔꯦꯡ ꯈꯨꯜꯗ ꯊꯥꯕꯨꯡ 3ꯒꯤ ꯑꯣꯏꯅ ꯂꯣꯏ ꯊꯥꯔꯒꯅꯤ꯫ ꯊꯥꯕꯨꯡ 3 ꯐꯥꯕ ꯅꯨꯃꯤꯠꯇꯨꯗ ꯃꯍꯥꯛꯅ ꯆꯞ ꯆꯥꯅ ꯈꯨꯜ ꯑꯁꯤꯗ ꯍꯜꯂꯛꯀꯗꯕꯅꯤ꯫ ꯑꯗꯨꯒ ꯀꯔꯤꯒꯨꯝꯕ ꯅꯣꯡꯃ ꯆꯣꯟꯊꯈ꯭ꯔꯕꯗꯤ ꯈꯨꯜ ꯑꯁꯤꯗ ꯃꯍꯥꯛ ꯃꯄꯨꯟꯁꯤ ꯆꯨꯞꯄꯒꯤ ꯑꯣꯏꯅ ꯆꯪꯉꯛꯄ ꯌꯥꯔꯔꯣꯏ꯫ ꯑꯗꯨꯒ ꯑꯩ ꯏꯆꯥ ꯑꯣꯏꯕꯒꯤ ꯃꯔꯤꯁꯨ ꯃꯍꯥꯛꯀ ꯇꯠꯂꯒꯅꯤ" ꯍꯥꯏꯔꯒ ꯃꯃꯤꯠꯇꯨ ꯃꯄꯤ ꯆꯗꯨꯝ ꯇꯥꯅ ꯃꯃꯤꯠꯇꯨ ꯆꯦꯟ ꯎꯏꯁꯜꯂꯤ꯫ ꯈꯨꯟꯖꯥ ꯀꯌꯥꯁꯨ ꯆꯣꯟꯅ ꯆꯪꯁꯤꯜꯂꯛꯄ ꯂꯦꯞꯇ꯭ꯔꯤ, ꯇꯤꯜꯂꯔꯦ ꯃꯍꯥꯛꯀꯤ ꯌꯨꯝ ꯏꯪꯈꯣꯜ ꯑꯁꯤꯗ꯫ ꯅꯨꯡꯖ꯭ꯔꯦꯡ ꯈꯨꯜ ꯍꯥꯏꯕꯁꯤ ꯀꯔꯝꯕ ꯈꯨꯜꯅꯣ ꯍꯥꯏꯕꯁꯤ ꯈꯨꯜ ꯑꯁꯤꯗ ꯂꯩꯔꯤꯕ ꯃꯤ ꯈꯔ ꯃꯈꯩꯗꯤ ꯈꯪꯅꯔꯤ꯫ ꯁꯨꯛꯀꯤ ꯃꯇꯤꯛ ꯇꯝꯊꯤꯕ ꯈꯨꯜ ꯑꯃꯈꯛꯅꯤ ꯍꯥꯏꯗꯅ꯫ ꯀꯅꯥꯃꯠꯇꯅꯁꯨ ꯃꯐꯝ ꯑꯗꯨꯗ ꯆꯠꯅꯕ ꯆꯪꯅꯕ ꯐꯥꯎꯕ ꯉꯝꯅ ꯄꯣꯠꯇꯦ꯫ ꯁꯤꯗꯁꯨ ꯅꯠꯇꯅ ꯃꯈꯣꯏꯒꯤ ꯇꯔꯪ ꯈꯨꯜ ꯑꯁꯤꯗꯒꯤꯗꯤ ꯌꯥꯝꯅ ꯂꯥꯞꯄ ꯈꯨꯜ ꯑꯃꯈꯛꯅꯤ꯫ ꯑꯃꯨꯛ ꯍꯟꯅ ꯋꯥꯍꯩꯗꯨ ꯃꯈꯥ ꯇꯥꯗꯦ꯫ ꯃꯍꯥꯛ ꯐꯨꯛ ꯍꯧꯒꯠꯂꯒ ꯃꯆꯥꯗꯨꯕꯨ ꯃꯈꯣꯡ ꯄꯥꯛꯇꯨꯅ ꯀꯥꯎꯊꯣꯛꯂꯝꯂꯦ ꯍꯥꯏꯔꯒ ꯃꯍꯥꯛ ꯃꯄꯤ ꯑꯗꯨꯕꯨ ꯃꯤꯌꯥꯝ ꯎꯗꯅꯕ ꯍꯥꯏꯗꯅ ꯂꯩꯁꯤꯜꯂꯒ ꯇꯩꯊꯣꯛ ꯏꯃꯨꯡ ꯑꯗꯣꯝꯗ ꯒꯝ ꯒꯝ ꯆꯪꯈ꯭ꯔꯦꯗꯣ ꯐꯝꯅꯥꯏꯕ ꯁꯝꯖꯩ꯫ ꯃꯃꯥ ꯊꯦꯝꯆꯥꯁꯨ ꯋꯥ ꯉꯥꯡꯕ ꯉꯝꯖꯗꯦ꯫ ꯀꯔꯤꯗꯤ ꯍꯥꯏꯔꯨꯒꯅꯤ? ꯁꯤꯗꯁꯨ ꯅꯠꯇꯅ ꯈꯨꯟꯖꯥꯁꯤꯡ ꯑꯗꯨꯁꯨ ꯑꯍꯛꯄ ꯆꯩꯔꯥꯛ ꯑꯃ ꯑꯣꯏꯅ ꯃꯄꯥꯕꯨꯡ ꯑꯣꯏꯔꯔꯤꯕ ꯁꯝꯖꯥꯏꯅ ꯄꯤꯕꯤꯔꯝꯂꯤꯕꯗꯨꯗ ꯃꯥꯏꯊꯣꯡ ꯑꯗꯨꯗ ꯀꯔꯝꯕ ꯋꯥꯈꯜ ꯈꯜꯂꯤꯕꯅꯣ ꯈꯪꯗꯦ꯫ ꯈꯔ ꯃꯈꯩ ꯀꯌꯥ ꯑꯃꯅꯁꯨ ꯄꯦꯟꯅꯕ ꯌꯥꯎꯏ꯫ ꯃꯔꯤ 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 ꯊꯣꯛꯅꯈꯤ꯫ ꯁꯨꯝꯅ ꯃꯆꯥ ꯏꯕꯨꯡꯉꯣ ꯆꯠꯄ ꯍꯧꯒꯠꯄ ꯋꯥꯅ ꯉꯝꯗ꯭ꯔꯕꯗꯨꯕꯨ ꯍꯧꯒꯠꯂꯦ ꯍꯥꯏꯔꯒ ꯃꯍꯥꯛꯅ ꯏꯁꯤꯡ ꯑꯔꯨꯝꯕ ꯏꯃꯨꯡꯗꯨꯗꯒꯤ ꯂꯨꯝꯂꯒ ꯄꯨꯊꯣꯛꯂꯒ ꯃꯥꯡꯒꯣꯜ ꯑꯗꯨꯗ ꯍꯤꯒꯥ ꯌꯩꯕꯤꯔꯤ꯫ ꯁꯣꯛꯄ ꯃꯆꯥ ꯑꯁꯤꯕꯨ ꯏꯃꯨꯡꯗ ꯄꯨꯁꯤꯜꯂꯒ ꯍꯤꯒꯥ ꯌꯩꯒꯦ ꯍꯥꯏꯕ ꯐꯥꯎꯕ ꯌꯥꯗꯦ꯫ ꯏꯃꯨꯡꯗ ꯆꯪꯂꯛꯄ ꯌꯥꯔꯣꯏ, ꯆꯠꯈ꯭ꯔꯣ ꯍꯥꯏꯗꯨꯅ ꯃꯄꯥ ꯑꯁꯤꯅ ꯍꯥꯏꯔꯤꯕꯅꯤ꯫ ꯉꯁꯤꯒꯤ ꯅꯨꯃꯤꯠꯁꯤꯗ ꯆꯠꯇ꯭ꯔꯕꯗꯤ ꯅꯍꯥꯛꯄꯨ ꯃꯐꯝ ꯑꯁꯤꯗ ꯍꯥꯠꯀꯅꯤ ꯍꯥꯏꯗꯨꯅ ꯃꯍꯥꯛꯅ ꯑꯁꯨꯛꯀꯤ ꯃꯇꯤꯛ ꯁꯥꯎꯅ ꯍꯥꯏꯔꯤ꯫ ꯃꯃꯤꯠꯇ ꯃꯄꯤ ꯏꯔꯥ ꯆꯦꯜꯂꯒ ꯊꯦꯝꯆꯥ ꯃꯆꯥꯅꯤꯄꯥꯗꯨꯒꯤ ꯑꯁꯣꯛꯄꯗꯨꯕꯨ ꯍꯤꯒꯥ ꯌꯩꯕ ꯌꯥꯕ ꯌꯩꯕꯤꯔꯒ ꯃꯍꯥꯛꯅ ꯆꯥꯛ ꯆꯗꯨꯝ ꯃꯇꯨꯝ ꯇꯥꯔꯒ ꯃꯆꯥ ꯑꯗꯨꯗ ꯏꯜꯂꯤ, ꯃꯄꯤ ꯆꯗꯨꯝ ꯇꯥꯅ꯫ ꯑꯗꯨꯕꯨ ꯃꯆꯥꯅꯤꯄꯥꯗꯤ ꯆꯥꯛ ꯆꯗꯨꯝ ꯑꯍꯨꯝꯗꯒꯤ ꯍꯦꯟꯅ ꯆꯥꯎ ꯍꯥꯏꯕ ꯌꯥꯗ꯭ꯔꯦ꯫ ꯃꯃꯥ ꯏꯕꯦꯝꯃ ꯊꯦꯝꯆꯥꯅ, "ꯏꯃꯥꯒꯤ ꯏꯕꯨꯡꯉꯣ, ꯅꯄꯥꯒꯤ ꯋꯥꯈꯜꯗꯤ ꯍꯣꯡꯂꯔꯣꯏ꯫ ꯏꯃꯥꯕꯨ ꯀꯔꯝ ꯇꯧꯔꯁꯤ ꯍꯥꯏꯕꯅꯣꯅꯦ, ꯏꯃꯥꯒꯤ ꯏꯕꯨꯡꯉꯣ? ꯅꯨꯃꯤꯠꯇꯤ ꯃꯌꯨꯝ ꯆꯪꯈꯤꯒꯗꯧꯔꯦ꯫ ꯏꯆꯥꯕꯨ ꯏꯃꯥꯅ ꯀꯔꯤꯅꯣ ꯇꯧꯒꯗꯕ, ꯀꯔꯝꯅ ꯀꯟꯒꯗꯕ? ꯅꯄꯥꯒꯤ ꯋꯥꯁꯛꯇꯤ ꯂꯦꯡꯗ꯭ꯔꯕꯅꯤ꯫ ꯑꯃꯨꯛ ꯍꯟꯅ ꯍꯣꯡꯗꯣꯛꯎ ꯍꯥꯏꯕ ꯌꯥꯔꯔꯣꯏ꯫ ꯀꯔꯤ ꯇꯧꯒꯗꯕꯅꯣꯅꯦ, ꯏꯃꯥꯒꯤ ꯏꯕꯨꯡꯉꯣ?" "ꯏꯃꯥ, ꯑꯩ ꯄꯥꯕꯒꯤ ꯋꯥꯁꯛ ꯉꯥꯛꯅ ꯄꯥꯕꯅ ꯄꯤꯔꯤꯕ ꯆꯩꯔꯥꯛꯁꯤ ꯐꯤꯒꯥꯎ ꯁꯥꯅ ꯌꯥꯗꯨꯅ ꯅꯨꯡꯖ꯭ꯔꯦꯡ ꯈꯨꯜ ꯍꯥꯏꯔꯤꯕ ꯃꯐꯝ ꯑꯗꯨ ꯇꯝꯅ ꯅꯆꯥ ꯆꯠꯆꯒꯦ, ꯏꯃꯥ꯫ ꯀꯗꯥꯏ ꯑꯩꯒꯤ ꯄꯣꯠꯂꯝ ꯆꯩꯔꯝꯗꯣ ꯌꯣꯝꯂꯒ ꯄꯨꯊꯣꯛꯄꯤꯔꯛꯂꯣ꯫ ꯅꯆꯥ ꯆꯠꯆꯈ꯭ꯔꯒꯦ, ꯏꯃꯥ꯫" ꯃꯆꯥꯅꯨꯄꯥ ꯑꯗꯨꯕꯨ ꯃꯍꯥꯛꯅ ꯀꯣꯜꯂꯒ ꯍꯤꯛꯅ ꯍꯤꯛꯅ ꯀꯞꯂꯤ꯫ ꯑꯗꯨꯕꯨ ꯄꯥꯝꯕꯩ ꯂꯩꯇꯦ꯫ ꯅꯨꯃꯤꯠ ꯆꯪꯗ꯭ꯔꯤꯉꯩꯗ ꯄꯣꯠꯂꯝ ꯆꯩꯔꯝꯁꯤꯡ ꯑꯗꯨ ꯄꯨꯊꯣꯛꯂꯒ ꯃꯆꯥꯅꯤꯄꯥꯗꯨꯗ ꯃꯍꯥꯛꯅ ꯄꯤꯔꯦ꯫ ꯑꯗꯨꯒ ꯃꯆꯥꯅꯤꯄꯥꯗꯨꯗ ꯑꯁꯨꯝꯅ ꯋꯥꯍꯩ ꯑꯃꯈꯛ ꯇꯦꯟꯇꯛꯅ ꯍꯥꯏ, "ꯏꯃꯥꯒꯤ ꯏꯕꯨꯡꯉꯣ, ꯅꯨꯡꯖ꯭ꯔꯦꯡ ꯈꯨꯜ ꯍꯥꯏꯕ ꯈꯨꯜꯗꯨꯗꯤ ꯏꯃꯥꯅ ꯈꯪꯕ ꯈꯔꯗ ꯑꯁꯨꯛꯀꯤ ꯃꯇꯤꯛ ꯇꯝꯊꯤꯕ, ꯇꯥꯏꯕꯪ ꯃꯤꯑꯣꯏꯕꯅ ꯂꯝꯍꯩꯕ ꯈꯨꯜ ꯅꯠꯇꯦ ꯍꯥꯏꯗꯅ ꯍꯥꯏ꯫ ꯑꯗꯨꯕꯨ ꯃꯐꯝ ꯑꯗꯨꯗ ꯅꯍꯥꯛꯅ ꯆꯠꯀꯅꯤ ꯍꯥꯏꯔꯤꯕꯁꯤꯕꯨ ꯏꯃꯥꯗꯤ ꯋꯥꯈꯜ ꯄꯥꯏ ꯃꯅꯨꯡ ꯑꯁꯤꯗ ꯂꯨꯝꯅ ꯂꯩꯌꯨ ꯍꯥꯏꯕ ꯌꯥꯗ꯭ꯔꯦ꯫ ꯏꯃꯥ, ꯅꯆꯥꯁꯨ ꯅꯤꯄꯥꯅꯤ꯫ ꯅꯆꯥꯅ ꯍꯥꯏꯔꯤꯕꯁꯤꯅꯤ, ꯋꯥꯁꯛꯂꯤꯕꯁꯤꯅꯤ꯫ ꯑꯩ ꯃꯐꯝ ꯀꯩꯗ ꯊꯩꯗꯨꯅ ꯂꯩꯔꯣꯏ꯫ ꯅꯨꯡꯖ꯭ꯔꯦꯡ ꯈꯨꯜ ꯑꯗꯨꯗ ꯍꯛꯊꯦꯡꯅꯅ ꯆꯪꯂꯒ ꯑꯩ ꯊꯥꯕꯨꯝ ꯑꯍꯨꯝ ꯆꯨꯞꯅ ꯂꯩꯒꯅꯤ꯫ ꯐꯔꯦ ꯏꯕꯨꯡꯉꯣ, ꯅꯨꯃꯤꯠ ꯃꯌꯨꯝ ꯆꯪꯈꯤꯗꯧꯔꯤ꯫ ꯅꯄꯥꯕꯨꯡꯅ ꯏꯃꯨꯡ ꯑꯁꯤꯗ ꯊꯥꯡꯈꯣꯡꯗꯒꯤ ꯊꯥꯡ ꯁꯠꯈꯤꯕꯒꯤ ꯃꯈꯣꯜ ꯇꯥꯔꯔꯦ꯫ ꯅꯪ ꯆꯦꯛꯁꯤꯟꯅ ꯆꯠꯂꯨ꯫ ꯅꯨꯡꯖ꯭ꯔꯦꯡ ꯈꯨꯜꯒꯤ ꯇꯝꯊꯤꯔꯕ ꯂꯥꯏ ꯇꯤꯟꯒꯤ ꯃꯔꯝꯗ ꯑꯁꯨꯛꯀꯤ ꯃꯇꯤꯛ ꯍꯤꯌꯥꯏ ꯀꯜꯂꯤ ꯍꯥꯏꯕ ꯇꯥꯏ꯫ ꯁꯤꯗꯁꯨ ꯅꯠꯇꯅ ꯏꯕꯨꯡꯉꯣ, ꯅꯪꯅ ꯊꯣꯡꯒꯥꯜ ꯑꯁꯤꯗꯒꯤ ꯍꯦꯛ ꯊꯣꯛꯈꯤꯕꯒ ꯈꯨꯕꯥꯛ ꯄꯨꯗ꯭ꯔꯣꯛ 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 ꯈꯨꯔꯦ ꯍꯥꯏꯔꯒ ꯈꯨꯜꯒꯤ ꯈꯣꯟꯖꯤꯟ ꯌꯧꯕ ꯍꯧꯕ ꯂꯦꯞꯇꯅ ꯈꯨꯒꯗꯕꯅꯤ꯫ ꯃꯇꯝ ꯑꯗꯨꯗ, ꯃꯇꯝ ꯑꯗꯨꯗ, "ꯆꯠꯂꯣ, ꯏꯕꯨꯡꯉꯣ, ꯆꯠꯂꯣ, ꯅꯄꯥ ꯊꯣꯛꯂꯛꯑꯦ, ꯅꯄꯥ ꯊꯣꯛꯂꯛꯂꯦ꯫" "ꯏꯃꯥ, ꯆꯠꯂꯒꯦ, ꯏꯃꯥ, ꯆꯠꯂꯒꯦ, ꯏꯃꯥ, ꯅꯆꯥ ꯆꯠꯂꯦꯀꯣ, ꯏꯃꯥ꯫" ꯁꯤ ꯍꯥꯏꯔꯒ ꯃꯃꯥꯅ ꯄꯨꯊꯣꯔꯛꯂꯤꯕ ꯄꯣꯠꯌꯣꯝꯗꯨ ꯃꯅꯝ ꯑꯗꯨꯗ ꯃꯈ꯭ꯌꯥ ꯆꯤꯛꯂꯒ ꯄꯣꯏ꯫ ꯍꯧꯒꯠꯄ ꯆꯠꯄ ꯉꯝꯂꯨꯗ꯭ꯔꯕ ꯃꯍꯥꯛꯇꯨ ꯃꯃꯥꯅ ꯀꯟꯅ ꯍꯤꯒꯥ ꯌꯩꯕꯤꯕ ꯍꯤꯗꯥꯛ ꯊꯣꯝꯕꯤꯕꯗꯒꯤ ꯐꯦꯔꯦ ꯐꯦꯔꯦ ꯍꯥꯏꯉꯩ ꯊꯣꯔꯛꯂꯤ꯫ ꯃꯃꯥꯅ ꯍꯥꯏꯈꯤꯕꯒꯨꯝ ꯃꯔꯦꯡꯕ ꯅꯥꯀꯜ ꯅꯥꯀꯜ ꯑꯗꯨꯗ ꯅꯝꯕꯨ ꯑꯣꯏꯅ ꯄꯣꯠꯂꯝ ꯆꯩꯔꯝ ꯈꯔ ꯑꯗꯨ ꯌꯣꯝꯂꯤ ꯍꯥꯏꯔꯒ ꯃꯈꯣꯏꯒꯤ ꯊꯣꯡꯒꯥꯜ ꯍꯦꯛ ꯂꯥꯟꯊꯣꯛꯈꯤꯕꯒ ꯈꯨꯕꯥꯛ ꯄ꯭ꯔꯣꯛ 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 ꯈꯨꯅ ꯈꯨꯜ ꯑꯁꯤꯒꯤ ꯃꯈꯥ ꯄꯥꯡꯅ ꯅꯨꯡꯖ꯭ꯔꯦꯡ ꯈꯨꯜꯒꯤ ꯃꯥꯏꯀꯩ ꯂꯩꯔꯤꯕ ꯂꯝꯕꯤ ꯑꯗꯣꯝꯗ ꯑꯗꯨꯃꯛ ꯊꯣꯛꯈꯤ꯫ ꯊꯥꯡꯁꯥꯡ ꯑꯗꯨ ꯄꯥꯏꯔꯒ ꯊꯣꯔꯛꯂꯦ ꯍꯥꯏꯔꯒ ꯃꯆꯥꯅ ꯆꯠꯈ꯭ꯔꯤꯕ ꯈꯨꯕꯥꯛ ꯈꯨꯈ꯭ꯔꯤꯕꯗꯨꯕꯨ ꯃꯅꯥꯀꯣꯡꯗ ꯇꯥꯅ ꯃꯄꯤ ꯆꯗꯨꯝ ꯆꯗꯨꯝ ꯇꯥꯔꯤꯗꯣ ꯀꯅꯥꯕꯨ ꯁꯝꯖꯥꯏ? ꯊꯦꯝꯆꯥꯁꯨ ꯀꯔꯤꯗꯤ ꯎꯄꯥꯏ ꯂꯩꯔꯤ? ꯀꯔꯤꯗꯤ ꯄꯥꯝꯕꯩ ꯂꯩꯔꯤ? ꯎꯈꯣꯡ ꯇꯦꯟ ꯑꯗꯨꯗ ꯉꯥꯏꯔꯒ ꯃꯄꯤ ꯆꯗꯨꯝ ꯇꯥꯅ ꯀꯞꯆꯔꯒ ꯂꯩꯍꯧꯔꯤꯗꯣ꯫ ꯌꯥꯆꯪꯉꯛꯄ ꯃꯝꯂꯤ ꯃꯝꯂꯤꯕ ꯃꯇꯝ ꯑꯗꯨ ꯌꯧꯁꯤꯜꯂꯛꯂꯕꯅꯤ꯫ ꯇꯞꯅ ꯇꯞꯅ ꯈꯨꯕꯥꯛ ꯐꯨꯔꯒ ꯃꯈꯣꯏ ꯈꯨꯜꯗꯨꯗꯒꯤ ꯁꯨꯝ ꯊꯣꯛꯂꯛꯄꯅ ꯈꯣꯟꯖꯦꯜ ꯌꯧꯁꯤꯜꯂꯛꯀꯗꯧꯔꯤ꯫ ꯃꯇꯝ ꯑꯁꯤꯗ "ꯏꯕꯨꯡꯉꯣ, ꯏꯕꯨꯡꯉꯣ" ꯍꯥꯏꯗꯨꯅ ꯂꯥꯞꯅ ꯀꯧꯔꯛꯂꯤ꯫ ꯃꯃꯥꯏꯗꯨ ꯇꯞꯅ ꯂꯩꯊꯣꯔꯛꯏ꯫ ꯃꯗꯨꯗꯒꯤ ꯎꯏ ꯕꯣꯔꯣꯖꯥꯎꯗꯣ ꯃꯍꯥꯛꯀꯤ ꯆꯥꯎꯔꯔꯕ ꯁꯟꯒꯥꯔꯤ ꯑꯅꯤꯗꯨꯅ ꯆꯤꯡꯂꯦ ꯍꯥꯏꯔꯒ ꯁꯟꯒꯥꯔꯤꯗꯨꯕꯨ ꯊꯧꯅ ꯃꯈꯨꯠꯇ ꯂꯤꯆꯩ ꯑꯗꯨ ꯄꯥꯏꯅ "ꯑꯔꯇꯤꯇꯤ, ꯑꯔꯇꯤꯇꯤ" ꯍꯥꯏꯗꯨꯅ ꯊꯧꯗꯣꯛꯂꯒ ꯃꯍꯥꯛꯀꯤ ꯃꯥꯏꯀꯩ ꯇꯝꯅ ꯂꯥꯛꯂꯤꯕꯗꯨ꯫ ꯁꯟꯒꯥꯔꯤ ꯑꯗꯨꯒꯤ ꯇꯣꯡꯐꯝ ꯃꯅꯝ ꯑꯗꯨꯁꯨ ꯍꯦꯛꯇꯃꯛ ꯅꯣꯡ ꯅꯨꯡꯁꯥ, ꯅꯣꯡꯖꯨ ꯅꯨꯡꯁꯥ ꯀꯨꯞꯀꯗꯕꯒꯤ ꯃꯑꯣꯡꯗ ꯐꯖꯅ ꯁꯦꯝꯂꯒ ꯂꯩ꯫ ꯃꯁꯤ ꯕꯣꯔꯣꯖꯥꯎꯅ ꯃꯌꯨꯝꯗ ꯁꯦꯝꯖꯕ ꯁꯟꯒꯥꯔꯤꯗꯨꯅꯤ ꯈꯪꯂꯦ꯫ ꯂꯦꯞꯂꯤ, ꯉꯛꯅ ꯌꯦꯡꯂꯤ ꯂꯝꯕꯤꯗꯨꯒꯤ ꯃꯇꯥꯏꯗ꯫ ꯕꯣꯔꯣꯖꯥꯎꯅ, "ꯏꯕꯨꯡꯉꯣ, ꯏꯕꯨꯡꯉꯣ ꯈꯨꯃꯩ, ꯁꯤꯜꯂꯨ, ꯑꯩꯒꯤ ꯁꯟꯒꯥꯔꯤ ꯑꯁꯤꯗ ꯅꯍꯥꯛ ꯇꯣꯡꯂꯗꯨꯅ ꯃꯁꯤꯕꯨ ꯄꯨꯗꯨꯅ ꯆꯠꯀꯗꯕꯅꯤ꯫" "ꯇꯥ ꯕꯣꯔꯣꯖꯥꯎ, ꯀꯔꯤ? ꯑꯩꯕꯨ?" "ꯏꯕꯨꯡꯉꯣ, ꯃꯁꯤ ꯅꯃꯥ ꯏꯕꯦꯝꯃ ꯑꯣꯏꯔꯤꯕꯤ ꯑꯉꯝꯕ ꯐꯝꯅꯥꯏꯕ ꯅꯄꯥ ꯁꯝꯖꯥꯏꯒꯤ ꯂꯣꯏꯅꯕꯤ ꯑꯉꯝꯕꯤ ꯊꯦꯝꯆꯥꯅ ꯇꯥꯛꯄꯤꯔꯛꯄꯗꯒꯤꯅꯤ꯫ ꯃꯁꯤ ꯑꯩꯒꯤꯗꯤ ꯂꯦꯡꯗ꯭ꯔꯕ ꯇꯧꯐꯝ ꯊꯣꯛꯄꯅꯤ꯫ ꯁꯤꯅꯁꯨ ꯅꯠꯇꯅ ꯃꯁꯤ ꯑꯩꯅ ꯅꯪꯒꯤ ꯅꯐꯝꯗ ꯈꯨꯗꯣꯜ ꯑꯣꯏꯅ ꯄꯤꯔꯔꯕꯅꯤ꯫" ꯉꯛꯅ ꯌꯦꯡꯂꯤ ꯕꯣꯔꯣꯖꯥꯎꯗ꯫ ꯑꯗꯨꯒ ꯈꯣꯃꯩꯅ, "ꯇꯥ ꯕꯣꯔꯣꯖꯥꯎ, ꯅꯅꯥꯎꯗꯤ ꯋꯥꯈꯜ ꯇꯥꯕ ꯉꯝꯖꯗ꯭ꯔꯤ꯫ ꯅꯅꯥꯎꯅ ꯇꯥ ꯕꯣꯔꯣꯖꯥꯎꯒꯤ ꯃꯔꯨ ꯈꯥꯛꯅ ꯊꯝꯖꯕ ꯈꯣꯡꯗ꯭ꯔꯨꯝ ꯑꯁꯥꯡꯕꯤꯗꯨꯁꯨ ꯍꯨꯔꯒ ꯄꯨꯔꯦ꯫ ꯁꯤꯗꯁꯨ ꯅꯠꯇꯅ ꯉꯁꯤ ꯐꯥꯎꯕ ꯇꯥ ꯕꯣꯔꯣꯖꯥꯎꯒꯤ ꯅꯨꯡꯉꯥꯏꯅꯕ ꯑꯃꯗꯤ ꯌꯥꯏꯐꯅꯕ ꯅꯅꯥꯎꯅ ꯇꯧꯈꯤꯕ ꯌꯥꯎꯗ꯭ꯔꯤ꯫ ꯇꯥ ꯕꯣꯔꯣꯖꯥꯎ ꯈꯣꯏꯗꯧ ꯁꯤꯡꯅꯕ ꯇꯧꯈꯤꯕ ꯉꯥꯛꯇꯅꯤ꯫ ꯑꯗꯨꯒ ꯑꯩꯒꯤ ꯁꯤꯔꯕ ꯃꯇꯝꯁꯤꯗ ꯇꯥ ꯕꯣꯔꯣꯖꯥꯎꯅ ꯑꯩꯒꯤꯗꯃꯛꯇ꯫" "ꯏꯕꯨꯡꯉꯣ ꯈꯣꯃꯩ, ꯊꯤꯟꯊꯔꯒꯅꯨ꯫ ꯅꯄꯥ ꯏꯕꯨꯡꯉꯣ ꯑꯉꯝꯕ ꯁꯝꯖꯥꯏ ꯊꯣꯔꯛꯂꯒꯅꯤ꯫ ꯅꯄꯥꯒꯤ ꯋꯥꯁꯛꯇꯤ ꯏꯕꯨꯡꯉꯣ, ꯑꯩꯈꯣꯏ ꯅꯈꯣꯏ ꯂꯣꯏꯅꯃꯛ ꯈꯪꯂꯕꯅꯤ꯫ ꯋꯥ ꯃꯈꯥ ꯇꯥꯕꯒꯤ ꯃꯇꯝ ꯂꯩꯇ꯭ꯔꯤ꯫ ꯃꯁꯤ ꯑꯩꯅ ꯊꯃꯣꯏ ꯁꯦꯡꯅ ꯅꯃꯥ ꯏꯕꯦꯝꯃ ꯃꯍꯥꯛꯀꯤ ꯊꯧꯗꯥꯡꯒꯤ ꯃꯇꯨꯡ ꯏꯟꯅ ꯄꯤꯕ ꯅꯠꯇꯦ꯫ ꯑꯩꯅ ꯊꯃꯣꯏ ꯁꯦꯡꯅ ꯅꯪꯒꯤ ꯃꯇꯦꯡ ꯄꯥꯡꯂꯔꯕꯅꯤ꯫ ꯆꯠꯂꯣ, ꯀꯥꯈꯠꯂꯣ, ꯆꯠꯂꯣ, ꯁꯟ ꯑꯁꯤꯕꯨ ꯍꯣꯏꯔꯒ ꯆꯠꯂꯣ꯫ ꯌꯦꯡꯉꯨ, ꯁꯟ ꯂꯥꯕ ꯑꯅꯤꯁꯦ ꯌꯥꯡꯕꯅꯤ꯫ ꯂꯤꯆꯩ ꯑꯗꯨꯒꯤ ꯈꯨꯠꯄꯥꯏꯐꯝ ꯑꯗꯨꯗ ꯅꯈꯨꯠ ꯑꯅꯤꯃꯛꯇꯨꯅ ꯆꯦꯠꯅ ꯄꯥꯏꯔꯤ ꯍꯥꯏꯔꯒ ꯃꯇꯣꯜ ꯑꯗꯨꯅ ꯃꯅꯝ ꯑꯁꯤꯗ ꯊꯦꯠ ꯊꯦꯠ ꯍꯥꯏꯗꯨꯅ ꯑꯍꯨꯝꯂꯛꯇꯒꯤ ꯍꯦꯟꯅ ꯊꯥꯒꯗꯕꯅꯤ꯫ ꯃꯗꯨꯗ ꯁꯒꯣꯜ ꯑꯃꯅ ꯆꯦꯟꯕꯒꯤ ꯆꯥꯡꯗ ꯌꯥꯡꯅ ꯆꯦꯜꯂꯛꯀꯅꯤ꯫ ꯑꯁꯤꯗꯁꯨ ꯅꯠꯇꯅ ꯁꯟ ꯂꯥꯕꯁꯤꯡ ꯑꯁꯦ ꯅꯪꯅ ꯍꯥꯏꯅ ꯇꯥꯟꯅꯕ ꯌꯥꯒꯅꯤ꯫ ꯆꯠꯂꯣ ꯏꯕꯨꯡꯉꯣ, ꯊꯤꯜꯂꯔꯕꯅꯤ, ꯆꯠꯂꯣ꯫ ꯐꯠ ꯂꯥꯎꯅ ꯁꯟꯒꯥꯔꯤꯗꯨꯗ ꯀꯥꯈꯠꯂꯦ ꯍꯥꯏꯔꯒ ꯃꯃꯥꯏꯗꯨ ꯕꯣꯔꯣꯖꯥꯎꯗ ꯌꯦꯡꯅ ꯁꯟꯒꯥꯔꯤꯗꯨꯕꯨ ꯊꯧꯕ ꯍꯣꯡꯅ, "ꯇꯥ ꯕꯣꯔꯣꯖꯥꯎ, ꯅꯅꯥꯎꯅ ꯁꯣꯏꯗꯅ ꯇꯥ ꯕꯣꯔꯣꯖꯥꯎꯒꯤ ꯃꯇꯦꯡ ꯑꯁꯤꯕꯨ ꯑꯩꯅꯁꯨ ꯍꯜꯂꯛꯈꯤꯅꯤꯀꯣ, ꯑꯩꯅꯁꯨ ꯍꯜꯂꯛꯈꯤꯅꯤꯀꯣ ꯇꯥ ꯕꯣꯔꯣꯖꯥꯎ, ꯅꯅꯥꯎ ꯆꯠꯆꯔꯦ꯫" "ꯆꯠꯂꯣ, ꯆꯠꯂꯣ꯫ ꯑꯁꯣꯏ ꯑꯉꯥꯝ ꯌꯥꯎꯗꯅ ꯌꯧꯀꯣ ꯅꯨꯡꯖ꯭ꯔꯦꯡ ꯈꯨꯜꯗꯣ꯫" ꯁꯤ ꯍꯥꯏꯔꯒ ꯂꯩꯍꯧꯔꯦ꯫ ꯃꯃꯤꯠꯇ ꯃꯄꯤ ꯇꯥꯔꯤꯕꯗꯨꯕꯨ ꯇꯩꯊꯣꯛꯂꯦ ꯍꯥꯏꯔꯒ ꯈꯣꯃꯩ ꯁꯟ ꯑꯗꯨꯕꯨ ꯂꯤꯆꯩꯅ ꯇꯦꯠ ꯇꯦꯠ ꯊꯥꯔꯒ ꯃꯈꯣꯏꯒꯤ ꯇꯔꯪ ꯈꯨꯜ ꯑꯁꯤ ꯈꯨꯟꯖꯤꯜ ꯑꯁꯣꯝꯗꯨꯕꯨ ꯂꯥꯟꯊꯣꯛꯅ ꯅꯨꯡꯖ꯭ꯔꯦꯡ ꯈꯨꯜꯒꯤ ꯃꯥꯏꯀꯩ ꯅꯨꯃꯤꯠꯅ ꯃꯌꯨꯝ ꯆꯪꯈ꯭ꯔꯕꯁꯤꯗ ꯑꯗꯨꯃꯛ ꯆꯠꯈꯤꯔꯝꯃꯤ ꯈꯣꯃꯩ ꯑꯗꯣ꯫